ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯀꯦꯔꯣꯂꯤꯅꯥ ꯈꯥꯏꯗꯦꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝꯅ ꯅꯨꯡꯉꯥꯏꯔꯕ ꯐꯨꯡꯒꯥ ꯋꯥꯔꯤ ꯑꯃ ꯃꯤꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯐꯠꯇꯕꯤ ꯑꯩꯒꯤ ꯏꯅꯦ ꯀꯕꯣꯛꯂꯩ꯫ ꯋꯥꯔꯤ ꯑꯁꯤꯕꯨ ꯏꯕꯤꯔꯛꯄꯅ ꯆꯦꯡ ꯃꯤꯇꯩ꯫ ꯍꯧꯖꯤꯛ ꯋꯥꯔꯤ ꯑꯁꯤ ꯍꯧꯖꯔꯛꯂꯒꯦ, ꯃꯌꯥꯝ ꯄꯨꯟꯅ ꯇꯥꯃꯤꯟꯅꯔꯁꯤ꯫ ꯃꯊꯥꯏ ꯊꯥꯏꯅ ꯃꯇꯝ ꯑꯃꯒꯤ ꯋꯥꯔꯤꯅꯤ꯫ ꯅꯤꯡꯊꯧ ꯄꯥꯟꯕ ꯂꯩꯕꯥꯛ ꯑꯃꯒꯤ ꯈꯨꯡꯒꯪ ꯑꯃꯗ ꯂꯩꯅꯥ ꯀꯧꯕꯤ, ꯃꯃꯥ ꯃꯄꯥ ꯂꯩꯖꯗꯕꯤ, ꯃꯅꯦ ꯐꯠꯇꯕꯤ ꯀꯕꯣꯛꯂꯩꯅ ꯌꯣꯛꯄꯤ, ꯂꯥꯏꯔꯕꯤ, ꯃꯁꯛ ꯃꯇꯧꯁꯨ ꯌꯥꯝꯅ ꯐꯖꯕꯤ ꯂꯩꯁꯥꯕꯤ ꯑꯃ ꯂꯩꯔꯝꯃꯤ꯫ ꯂꯩꯅꯥꯅ ꯆꯍꯤ 4-5 ꯁꯨꯔꯛꯄ ꯃꯇꯝꯗ ꯃꯃꯥꯒ ꯃꯄꯥꯒꯅ ꯃꯅꯦ ꯀꯕꯣꯛꯂꯩꯗ ꯂꯩꯅꯥꯕꯨ ꯁꯤꯟꯅꯔꯝꯂꯒ ꯂꯩꯇ ꯂꯥꯏꯔ ꯊꯤꯕ ꯊꯣꯛꯈꯤꯕꯗꯒꯤ ꯌꯨꯝꯗ ꯑꯃꯨꯛ ꯍꯟꯅ ꯍꯟꯖꯤꯜꯂꯛꯈꯤꯗ꯭ꯔꯦ꯫ ꯂꯩꯀꯥꯏꯒꯤ ꯃꯤꯅ ꯍꯥꯏꯕꯗ ꯂꯩꯅꯥꯒꯤ ꯃꯃꯥꯒ ꯃꯄꯥꯒꯗꯣ ꯂꯥꯏꯐꯝ ꯀꯟꯕ, ꯃꯤꯅ ꯀꯤꯅꯕ ꯂꯥꯏꯒꯤ ꯏꯐꯨꯠ ꯄꯥꯠꯇ ꯀꯨꯝꯗꯨꯅ ꯉꯥ ꯐꯥꯕꯗ ꯆꯥꯎꯔꯕ ꯂꯥꯏꯔꯦꯟ ꯑꯃꯅ ꯌꯣꯠꯈꯤꯕꯅꯤ ꯍꯥꯏꯅꯁꯨ ꯍꯥꯏꯅꯔꯝꯃꯤ꯫ ꯑꯗꯨꯅ ꯏꯐꯨꯠ ꯄꯥꯠ ꯑꯁꯤ ꯅꯨꯃꯤꯠ ꯑꯗꯨꯗꯒꯤ ꯂꯩꯀꯥꯏꯒꯤ ꯃꯤꯁꯤꯡꯅ ꯁꯝꯕꯜ ꯑꯃꯨꯛ ꯍꯟꯅ ꯈꯥꯗꯨꯅ ꯃꯤ ꯑꯃꯠꯇ ꯀꯨꯝꯍꯟꯈꯤꯗꯕꯅꯤ ꯍꯥꯏꯅꯁꯨ ꯍꯥꯏꯅꯔꯝꯃꯤ꯫ ꯑꯗꯨꯕꯨ ꯃꯃꯥꯒ ꯃꯄꯥꯒꯅ ꯌꯨꯝꯗ ꯍꯜꯂꯛꯇꯕ ꯅꯨꯃꯤꯠ ꯑꯗꯨꯗꯒꯤꯗꯤ ꯃꯅꯦ ꯐꯠꯇꯕꯤ ꯀꯕꯣꯛꯂꯩꯅ ꯂꯩꯅꯥꯕꯨ ꯌꯥꯝꯅ ꯊꯤꯅ ꯊꯤꯅ ꯇꯧꯗꯨꯅ ꯃꯤꯅꯥꯏꯒꯨꯝꯅ ꯁꯤꯖꯤꯟꯅꯗꯨꯅ ꯂꯥꯛꯈꯤ꯫ ꯂꯩꯅꯥꯅ ꯂꯩꯁꯥꯕꯤ ꯐꯥꯔꯛꯂꯕ ꯃꯇꯝꯗꯗꯤ ꯂꯩꯅꯥꯒꯤ ꯃꯁꯛꯁꯤ ꯂꯥꯏꯒꯨꯝꯅ ꯐꯖꯔꯝꯃꯤ꯫ ꯑꯗꯨꯅ ꯍꯦꯟꯅ ꯃꯅꯦ ꯀꯕꯣꯛꯂꯩꯅ ꯀꯜꯂꯛꯇꯨꯅ ꯍꯦꯟꯅ ꯊꯤꯅ ꯊꯤꯅ ꯇꯧꯕꯤꯔꯝꯃꯤ꯫ ꯃꯅꯦꯒꯤ ꯊꯤꯅ ꯊꯤꯅ ꯇꯧꯕꯤꯕ ꯑꯗꯨꯅ ꯂꯩꯅꯥꯅ ꯃꯇꯝ ꯄꯨꯝꯕꯗ ꯃꯃꯥꯒ ꯃꯄꯥꯒꯕꯨ ꯅꯤꯡꯁꯤꯡꯗꯨꯅ ꯃꯄꯨꯛꯅꯤꯡ ꯅꯨꯡꯁꯤꯅ ꯃꯃꯥ ꯃꯄꯥ ꯀꯧꯗꯨꯅ ꯍꯦꯛ ꯍꯦꯛ ꯀꯞꯆꯩ꯫ ꯉꯁꯤꯁꯨ ꯂꯩꯅꯥ ꯃꯅꯦꯅ ꯑꯣꯠꯄ ꯍꯦꯟꯃꯟꯕꯗꯒꯤ ꯃꯥꯒꯤ ꯀꯥꯗ ꯀꯞꯇꯨꯅ ꯂꯩꯔꯝꯃꯤ꯫ "ꯏꯃꯥ, ꯕꯥꯕꯥ, ꯅꯆꯥ ꯌꯥꯝꯅ ꯋꯥꯔꯦ꯫ ꯅꯆꯥ ꯑꯩꯕꯨ ꯂꯧꯕ ꯂꯥꯛꯎ꯫ ꯀꯌꯥꯝ ꯀꯨꯏꯅ ꯑꯩꯕꯨ ꯁꯨꯃꯥꯏꯅ ꯁꯨꯝ ꯋꯥꯗꯨꯅ ꯂꯩꯈꯣ ꯍꯥꯏꯕꯅꯣ? ꯑꯩ ꯌꯥꯝ ꯋꯥꯔꯦ, ꯑꯩ ꯌꯥꯝ ꯋꯥꯔꯦ, ꯏꯃꯥ꯫" ꯀꯗꯥꯏꯗ ꯂꯩꯈ꯭ꯔꯦ ꯃꯗꯨꯒꯤ ꯁꯤꯅꯝ ꯅꯝꯕꯤ, ꯁꯟꯖꯨ ꯅꯝꯕꯤ ꯃꯤꯅꯥꯏ ꯃꯆꯥꯗꯣ? ꯂꯩꯅꯥ! ꯍꯥꯏ, ꯂꯩꯅꯥ! ꯏꯁ! ꯌꯦꯡꯉꯨꯅꯦꯍꯦ, ꯁꯤꯗ ꯇꯨꯃꯤꯟꯅꯒ ꯂꯣꯠꯂꯤꯕ ꯀꯥꯏꯗꯨꯅꯤꯅꯦ꯫ ꯍꯦ, ꯅꯪ ꯁꯤꯗ ꯀꯩꯗꯧꯔꯤꯅꯣ, ꯍꯥ? ꯅꯃꯥ ꯅꯄꯥꯗꯣ ꯀꯧꯔꯒ ꯑꯃꯨꯛ ꯀꯞꯂꯤꯕ ꯑꯣꯏꯔꯝꯒꯅꯤꯅꯦ꯫ ꯅꯃꯥ ꯅꯄꯥꯗꯨꯁꯨꯅꯦ, ꯅꯪꯅ ꯀꯧꯔ ꯀꯧꯔꯒ ꯀꯞꯃꯟꯗꯅ ꯃꯀꯣꯛ ꯉꯥꯎꯗꯅ ꯂꯥꯏꯔꯩꯄꯥꯛꯇꯁꯨ ꯑꯃꯨꯛ ꯁꯤꯔꯝꯃꯅꯤ꯫ ꯑꯗꯨꯒꯤ ꯍꯥꯏꯔꯗꯤꯅꯦ, ꯅꯪ ꯌꯥꯝ ꯐꯠꯇꯕ ꯃꯆꯥꯅꯦ, ꯅꯪ ꯌꯥꯝ ꯐꯠꯇꯕ ꯃꯆꯥꯅꯦ꯫ ꯅꯦꯅꯦ, ꯅꯦꯅꯦ, ꯅꯦꯅꯦ ꯀꯥꯏꯅ ꯀꯧꯔꯛꯀꯅꯨ꯫ ꯑꯩꯅ ꯍꯥꯏꯗ꯭ꯔꯣ, ꯅꯪ ꯌꯨꯝꯗꯒꯤ ꯃꯄꯥꯟ ꯊꯣꯛꯄ ꯌꯥꯔꯣꯏ, ꯊꯣꯛꯂꯛꯀꯅꯨ, ꯊꯣꯛꯂꯛꯀꯅꯨ ꯍꯥꯏꯗꯅ, ꯍꯥ? ꯊꯣꯛꯂꯛꯂꯕꯁꯨ ꯑꯩꯒꯤ ꯑꯃꯟꯕ ꯐꯅꯦꯛ ꯁꯦꯒꯥꯏꯕ, ꯐꯨꯔꯤꯠ ꯁꯦꯒꯥꯏꯕꯗꯣ ꯂꯤꯠꯂꯣ ꯍꯥꯏꯗꯅ ꯍꯥꯏꯗ꯭ꯔꯣ? ꯅꯠꯇꯦ, ꯅꯪꯅ ꯑꯩꯅ ꯍꯥꯏꯕꯗ ꯑꯁꯨꯛ ꯌꯥꯝꯅ ꯏꯟꯗ꯭ꯔꯤꯕꯁꯤꯕꯨ ꯀꯔꯤꯒꯤꯅꯣ ꯍꯥꯏꯌꯨꯅꯦ? ꯅꯦꯅꯦ, ꯑꯩꯅ ꯁꯦꯠꯂꯤꯕ ꯐꯅꯦꯛ, ꯂꯤꯠꯂꯤꯕ ꯐꯨꯔꯤꯠꯁꯦ ꯅꯦꯅꯦꯒꯤ ꯑꯃꯟꯕ ꯁꯦꯒꯥꯏꯕꯗꯨꯅꯤ, ꯅꯦꯅꯦ꯫ ꯅꯆꯤꯟ ꯊꯤꯒꯅꯨ꯫ ꯑꯩꯒꯤ ꯑꯃꯟꯕ ꯁꯦꯒꯥꯏꯕꯗꯨ ꯁꯦꯠꯂꯒꯕꯨ ꯉꯁꯥꯏ ꯅꯪꯅ ꯅꯁꯛ ꯑꯗꯨꯛ ꯌꯥꯝꯅ ꯐꯖꯔꯤꯕꯗꯣ ꯀꯔꯤꯒꯤꯅꯣ, ꯍꯥ? ꯑꯗꯨꯒ ꯑꯩꯅ ꯅꯁꯝꯁꯦ ꯍꯥꯠꯄ ꯁꯨꯡꯌꯥ ꯌꯥꯔꯣꯏ, ꯐꯥꯔꯒ ꯑꯗꯨꯝ ꯊꯝꯒꯗꯕꯅꯤ, ꯃꯤꯡꯁꯦꯜ ꯌꯦꯡꯕꯁꯨ ꯌꯥꯔꯣꯏꯗꯅ ꯍꯥꯏꯔꯤꯕꯁꯦ ꯆꯍꯤ ꯀꯌꯥꯗꯤ ꯁꯨꯔꯦ, ꯍꯥ? ꯆꯍꯤ ꯀꯌꯥ ꯁꯨꯔꯒꯦꯕ? ꯑꯗꯨꯒ ꯅꯪꯅ ꯑꯩꯅ ꯍꯥꯏꯕꯁꯦ ꯑꯁꯨꯛ ꯌꯥꯝꯅ ꯌꯥꯗ꯭ꯔꯤꯕꯁꯤꯕꯨ ꯀꯔꯤꯒꯤꯅꯣ ꯍꯥꯏ ꯋꯥꯅꯤ? ꯅꯦꯅꯦ, ꯑꯩ ꯁꯝ ꯍꯥꯠꯇꯕ ꯆꯍꯤ ꯌꯥꯝꯃꯦ, ꯃꯤꯡꯁꯦꯜꯁꯨ ꯌꯦꯡꯈꯤꯗꯕ ꯌꯥꯝ ꯀꯨꯏꯈ꯭ꯔꯦ, ꯅꯦꯅꯦ꯫ ꯍꯩꯃꯥ, ꯑꯃꯨꯛꯀꯁꯨ ꯃꯆꯤꯟꯁꯦ ꯊꯤꯅꯦꯍꯦ! ꯅꯁꯝ ꯍꯥꯠꯇꯕ ꯑꯗꯨꯛ ꯌꯥꯝꯅ ꯀꯨꯏꯔꯒꯕꯨ ꯖ꯭ꯋꯥꯏ ꯖ꯭ꯋꯥꯏ ꯇꯥꯅ ꯐꯖꯔꯒ ꯑꯗꯨꯝ ꯂꯩꯒꯗ꯭ꯔꯅꯦꯍꯦ? ꯑꯩꯒꯤ ꯅꯨꯡꯇꯤꯒꯤ ꯍꯥꯠꯇꯅ ꯆꯤꯡꯍꯤ ꯁꯝꯕꯥꯜ ꯂꯥꯡꯗꯅ ꯊꯝꯂꯤꯕ ꯁꯝꯁꯤ ꯐꯥꯎꯕ ꯑꯗꯨꯝ ꯈꯣꯏꯔꯒ ꯂꯩ꯫ ꯁꯤꯗꯁꯨ ꯅꯠꯇꯅ ꯁꯝꯁꯤꯁꯨꯅꯦ ꯄꯣꯛꯈꯥꯏꯕ ꯃꯌꯥꯝ ꯑꯃꯁꯨ ꯌꯥꯎꯔꯤꯕꯅꯤ, ꯂꯨꯄꯧꯁꯨ ꯑꯃꯨꯛ ꯊꯥꯡꯂꯤꯕꯅꯤ꯫ ꯑꯗꯨꯒ ꯅꯪꯅ ꯀꯃꯥꯏꯅ ꯇꯧꯔꯤꯕ, ꯍꯥ? ꯅꯃꯥꯏꯗꯨꯁꯨ ꯌꯦꯡꯉꯨ, ꯃꯤꯡꯁꯦꯜ ꯌꯦꯡꯗꯦ ꯌꯦꯡꯗꯦꯗꯤ ꯍꯥꯏ, ꯑꯗꯨꯒ ꯁꯤꯠ ꯅꯥꯜꯂꯒ ꯁꯪꯒꯣꯝ ꯃꯨꯛ ꯉꯧꯏꯅꯦ꯫ ꯑꯩꯅ ꯑꯩꯒꯤ ꯃꯥꯏꯁꯦ ꯅꯣꯡꯃꯗ 100ꯔꯛꯄꯨ ꯁꯨꯔꯝꯒꯅꯤ ꯇꯥꯔꯤꯕꯁꯤ, ꯑꯗꯨꯕꯨ ꯁꯨꯡꯉꯧ ꯍꯦꯛ ꯉꯧꯗꯦ꯫ ꯁꯤꯗꯁꯨ ꯎꯔꯤꯡꯂꯥ ꯐꯨꯔꯤꯔꯥ ꯈꯪꯗꯕ ꯑꯃꯨ ꯑꯃꯨꯕ ꯃꯌꯥꯝ ꯑꯃ ꯊꯨꯡꯂꯤꯕꯅꯤꯗꯣ꯫ ꯑꯗꯨꯒ ꯅꯪꯅ ꯀꯃꯥꯏꯅꯅꯣ ꯍꯥꯏꯕꯅꯤ, ꯁꯤꯅꯝ ꯅꯝꯕꯤ ꯅꯪꯕꯣ? ꯃꯁꯤꯗ ꯐꯨꯒꯦꯗꯦ꯫ ꯅꯠꯇꯦ, ꯅꯪꯅ ꯑꯩꯉꯣꯟꯗ ꯅꯆꯤꯜ ꯑꯗꯨꯛ ꯌꯥꯝꯅ ꯊꯤꯔꯤꯕꯁꯤꯕꯨ ꯀꯔꯤꯒꯤꯅꯣ ꯍꯥꯏꯕꯅꯦ? ꯍꯥ? ꯀꯔꯤꯒꯤꯅꯣꯕ? ꯏꯁ, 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 ꯌꯦꯡꯉꯨꯅꯦꯍꯦ, ꯐꯨꯕ ꯍꯧꯕꯗ ꯉꯥꯏꯔꯤ, ꯃꯄꯤꯒꯁꯦ ꯑꯣꯔꯣꯔꯣꯔꯣ ꯍꯦꯛꯇ ꯇꯥꯈꯩ ꯀꯞꯄꯤꯃꯤ꯫ ꯅꯠꯇꯦ, ꯅꯪꯒꯤ ꯅꯄꯤꯁꯤꯕꯨ ꯀꯔꯥꯏꯗꯒꯤ ꯇꯥꯔꯛꯏꯅꯣꯕ? ꯅꯄꯤ ꯐꯥꯎꯕ ꯑꯩꯉꯣꯟꯗ ꯇꯥ ꯇꯧꯏꯅꯦ꯫ ꯑꯗꯨꯗꯤ ꯅꯪ ꯅꯄꯤ ꯇꯥꯕ ꯌꯥꯔꯣꯏ, ꯅꯄꯤ ꯇꯥꯒꯅꯨ, ꯅꯄꯤ ꯇꯥꯗꯕꯤ ꯀꯞꯄꯨꯅꯦ꯫ ꯑꯗꯨꯒ ꯅꯄꯤ ꯍꯦꯛ ꯇꯥꯔꯛꯇꯕ ꯑꯩꯅ ꯅꯃꯤꯠ ꯑꯅꯤꯗꯨꯗ ꯃꯩꯍꯨꯝ ꯍꯦꯛ ꯅꯝꯕ ꯉꯝꯗ꯭ꯔꯕ ꯌꯦꯡꯉꯨ꯫ ꯃꯥꯏ ꯃꯁꯝꯁꯤꯁꯨ ꯐꯣꯏꯕ ꯌꯥꯗꯦꯅꯦ ꯁꯦ, ꯁꯤꯠ ꯁꯤꯠ ꯍꯦꯛ ꯅꯥꯟꯊꯣꯛꯏꯅꯦ꯫ ꯑꯗꯨꯗꯤ ꯐꯣꯏꯔꯣꯏ, ꯐꯨꯊꯒꯦ, ꯐꯨꯊꯒꯦꯅꯦ ꯍꯦ꯫ ꯅꯦꯅꯦ, ꯅꯦꯅꯦ, ꯑꯌꯣ ꯏꯃꯥ, ꯅꯦꯅꯦ ꯐꯨꯕꯤꯒꯅꯨ, ꯅꯦꯅꯦ ꯌꯥꯝ ꯅꯥꯏꯌꯦ꯫ ꯑꯌꯣ ꯏꯃꯥ, ꯏꯃꯥ꯫ ꯍꯥꯏ, ꯅꯪꯅ ꯐꯅ ꯀꯟꯅ ꯀꯞꯂꯕꯁꯨ, ꯀꯧꯔꯁꯨꯅꯦ, ꯅꯃꯥꯗꯨꯒ ꯅꯄꯥꯗꯨꯒꯗꯤ ꯁꯨꯡꯍꯟ ꯍꯜꯂꯔꯣꯏꯅꯦ ꯏꯕꯦꯝꯃ꯫ ꯃꯣꯏ ꯑꯅꯤꯁꯨꯅꯦ, ꯁꯤꯅꯤꯅ ꯁꯤꯔꯕꯗꯤ ꯃꯁꯤꯒꯤ ꯃꯤꯅꯥꯏ ꯅꯨꯄꯤꯁꯤꯁꯨ ꯄꯨꯔꯒ ꯁꯤꯕ ꯀꯩꯗꯧꯕꯅꯣ ꯈꯪꯗꯦꯅꯦ꯫ ꯑꯩꯉꯣꯟꯗ ꯌꯦꯠꯅꯅꯕ ꯊꯝꯂꯝꯂꯒ ꯍꯦꯛꯇ ꯁꯤꯈꯤꯑꯕ꯫ ꯍꯥꯠꯇꯣꯛꯂꯒꯦꯁꯨꯅꯦ, ꯈꯨꯜꯒꯤ ꯍꯩꯄꯥ ꯁꯥꯕ ꯈꯔ ꯂꯩꯕꯁꯤꯅꯅꯦ ꯀꯣꯏꯁꯦꯟ ꯁꯦꯟꯅꯗꯅ ꯂꯩꯔꯦ꯫ ꯁꯣꯝꯗꯅ ꯑꯩꯅ ꯌꯨꯝ ꯄꯥꯟꯕ ꯈꯪꯗꯕ ꯃꯈꯩ ꯁꯣꯔ ꯐꯨꯟꯕꯅꯦ꯫ ꯑꯩꯅ ꯈ꯭ꯋꯥꯏꯗꯒꯤ ꯉꯛꯂꯤꯗꯤꯅꯦ, ꯂꯩꯕꯥꯛ ꯑꯁꯤꯗ ꯑꯁꯨꯛ ꯌꯥꯝꯅ ꯅꯨꯄꯥ ꯂꯩꯕꯕꯨ ꯑꯩꯉꯣꯟꯗ ꯄꯥꯝꯃꯤ ꯅꯨꯡꯁꯤ ꯍꯥꯏꯕ ꯅꯨꯄꯥ ꯑꯃ ꯐꯥꯎꯕ ꯍꯦꯛ ꯊꯣꯛꯂꯛꯇꯦꯃꯤ꯫ ꯀꯔꯤꯅꯣ ꯈꯪꯗꯦꯗ ꯇꯧꯔꯤꯁꯦ꯫ ꯑꯗꯨꯒ ꯃꯁꯤꯒꯤ ꯁꯤꯅꯝ ꯅꯝꯕꯤꯁꯤꯗꯅ ꯅꯨꯄꯥꯁꯤꯡꯁꯦ ꯂꯥꯏꯔꯦꯟ ꯃꯇꯨꯡ ꯉꯥ ꯏꯟꯕꯒꯨꯝꯅ ꯑꯣꯔꯣꯔꯣ ꯍꯦꯛꯇ ꯏꯟꯅꯩꯌꯦꯕ꯫ ꯍꯦ, ꯅꯪ ꯉꯁꯤꯗꯒꯤ ꯊꯣꯡꯒꯥꯜ ꯋꯥꯡꯃ ꯍꯦꯛ ꯂꯥꯟꯅ ꯊꯣꯛꯂꯕ ꯑꯩꯅ ꯀꯩꯗꯧꯒꯦ ꯌꯦꯡꯉꯨ꯫ ꯅꯃꯥꯏꯗꯣ ꯊꯥꯡꯅ ꯁꯣꯏꯒꯗꯕꯅꯤ ꯅꯪ꯫ ꯃꯅꯦ ꯀꯕꯣꯛꯂꯩꯅ ꯂꯩꯅꯥꯕꯨ ꯀꯤꯍꯟ ꯈꯪꯍꯟꯗꯨꯅ ꯐꯨꯕ ꯌꯥꯕ ꯐꯨꯔꯝꯂꯒ ꯃꯀꯦ ꯁꯦꯝꯗꯨꯅ ꯈꯨꯜꯗ ꯑꯃꯨꯛ ꯊꯣꯛꯈꯤ꯫ ꯑꯗꯨꯒ ꯃꯤ ꯑꯎ ꯈꯨꯗꯤꯡꯒꯤ "ꯅꯨꯄꯥ ꯁꯦꯝꯕꯤꯌꯨ, ꯅꯨꯄꯥ ꯁꯦꯝꯕꯤꯌꯨ" ꯍꯥꯏꯗꯨꯅ ꯍꯥꯏꯔꯝꯃꯤ꯫ ꯑꯗꯨꯕꯨ ꯃꯤ ꯑꯃꯠꯇꯅ ꯀꯕꯣꯛꯂꯩꯒꯤ ꯃꯇꯦꯡ ꯄꯥꯡꯕꯤꯔꯝꯗꯦ, ꯃꯔꯝꯗꯤ ꯀꯕꯣꯛꯂꯩꯒꯤ ꯃꯁꯛ ꯊꯤꯕ, ꯆꯍꯤ ꯌꯥꯝꯕꯗꯣ ꯈꯛꯇ ꯅꯠꯇꯅ ꯃꯕꯨꯛ ꯌꯥꯝꯅ ꯐꯠꯇꯕ ꯑꯗꯨꯒꯤꯅꯤ꯫ ꯑꯁꯨꯝꯅ ꯊꯥ ꯀꯌꯥ ꯍꯧꯈ꯭ꯔꯦ, ꯑꯗꯨꯕꯨ ꯍꯧꯖꯤꯛꯁꯨ ꯀꯕꯣꯛꯂꯩꯅ ꯂꯩꯅꯥꯕꯨ ꯑꯣꯠꯄ ꯂꯦꯞꯇ꯭ꯔꯤ꯫ ꯑꯗꯨꯒ ꯅꯣꯡꯃꯗꯤ ꯀꯕꯣꯛꯂꯩꯒꯤ ꯈꯨꯡꯒꯪꯗ ꯑꯇꯣꯞꯄ ꯂꯩꯕꯥꯛꯇꯒꯤ ꯂꯥꯛꯄ ꯅꯨꯄꯤ ꯂꯂꯣꯟꯕ, ꯁꯦꯟꯖꯥꯎ ꯄꯥꯏꯕ ꯅꯨꯄꯥ ꯑꯃꯈꯛ ꯂꯥꯛꯂꯝꯃꯤ꯫ ꯑꯗꯨꯒ ꯀꯕꯣꯛꯂꯩꯒ ꯊꯦꯡꯅꯔꯝꯃꯤ꯫ ꯅꯨꯄꯥ ꯑꯗꯨꯒꯤ ꯃꯃꯤꯡꯅ ꯁꯅꯥꯈꯣꯝꯕ ꯍꯥꯏꯗꯨꯅ ꯀꯧꯔꯝꯃꯤ꯫ ꯀꯕꯣꯛꯂꯩꯅ ꯁꯅꯥꯈꯣꯝꯕꯒ ꯊꯦꯡꯅꯕ ꯃꯇꯝꯗ ꯌꯥꯝꯅ ꯍꯔꯥꯎꯔꯝꯃꯤ꯫ ꯑꯗꯨꯒ ꯁꯅꯥꯈꯣꯝꯕꯁꯦ ꯀꯃꯥꯏꯅ ꯇꯧꯕ ꯅꯨꯄꯥꯅꯣ ꯈꯪꯗꯅ ꯃꯥꯒꯤ ꯅꯨꯄꯥ ꯑꯣꯏꯒꯦ ꯍꯥꯏꯅꯁꯨ ꯈꯜꯂꯝꯃꯤ꯫ ꯑꯗꯨꯒ ꯁꯅꯥꯈꯣꯝꯕꯅꯗꯤ ꯀꯕꯣꯛꯂꯩꯕꯨ ꯈꯨꯠꯂꯥꯏ ꯑꯣꯏꯅ ꯁꯤꯖꯤꯟꯅꯗꯨꯅ ꯈꯨꯜ ꯂꯩꯀꯥꯏ ꯑꯗꯨꯒꯤ ꯅꯨꯄꯤ ꯃꯁꯛ ꯐꯖꯕꯁꯤꯡꯗꯣ ꯈꯣꯝꯖꯤꯜꯂꯒ ꯐꯥꯗꯨꯅ ꯄꯨꯔꯒ ꯑꯇꯣꯞꯄ ꯂꯩꯕꯥꯛ ꯑꯃꯗ ꯌꯣꯟꯅꯅꯕ ꯄꯨꯒꯦ ꯍꯥꯏꯗꯨꯅ ꯈꯜꯂꯝꯃꯤ꯫ ꯑꯗꯨꯅ ꯁꯅꯥꯇꯣꯝꯕꯅ ꯀꯕꯣꯛꯂꯩꯗ ꯑꯣꯏꯗ ꯄꯥꯗꯕ ꯋꯥꯔꯤ ꯀꯌꯥ ꯂꯤꯗꯨꯅ ꯈꯨꯜ ꯑꯗꯨꯗꯒꯤ ꯃꯁꯛ ꯃꯇꯧ ꯐꯖꯕꯤ ꯂꯩꯁꯥꯕꯤ ꯃꯆꯥꯁꯤꯡꯕꯨ ꯈꯣꯝꯖꯤꯜꯍꯜꯂꯝꯃꯤ꯫ ꯁꯅꯥꯈꯣꯝꯕꯅꯁꯨ ꯂꯩꯀꯥꯏ ꯑꯗꯨꯒꯤ ꯃꯤꯁꯤꯡꯅ ꯊꯥꯖꯅꯕ ꯍꯥꯏꯗꯅ ꯂꯥꯏꯔꯕ ꯏꯃꯨꯡꯁꯤꯡꯗ ꯁꯦꯟ ꯄꯤꯕ, ꯆꯥꯅ ꯊꯛꯅꯅꯕ ꯌꯦꯟꯕ ꯀꯌꯥꯁꯨ ꯇꯧꯔꯝꯃꯤ꯫ ꯑꯗꯨꯒ ꯅꯣꯡꯃꯗꯤ ꯁꯅꯥꯈꯣꯝꯕꯅ ꯀꯕꯣꯛꯂꯩꯅ ꯂꯣꯠꯁꯤꯟꯗꯨꯅ ꯊꯝꯂꯤꯕ ꯂꯩꯅꯥꯕꯨ ꯎꯔꯝꯃꯤ꯫ ꯁꯅꯥꯈꯣꯝꯕꯅ ꯂꯩꯅꯥ ꯍꯦꯛ ꯎꯕꯒ ꯌꯥꯝꯅ ꯄꯥꯝꯈꯤꯗꯨꯅ ꯂꯩꯅꯥꯕꯨ ꯄꯨꯗꯨꯅ ꯌꯣꯜꯂꯕꯗꯤ ꯍꯥꯏꯅꯤꯡꯉꯥꯏ ꯂꯩꯇꯅ ꯁꯦꯜ ꯈꯛꯇ ꯅꯠꯇꯅ ꯁꯅꯥ ꯂꯨꯄꯥ ꯃꯌꯥꯝ ꯑꯃꯁꯨ ꯐꯪꯒꯅꯤ ꯍꯥꯏꯅ ꯁꯅꯥꯈꯣꯝꯕꯅ ꯈꯜꯂꯝꯃꯤ꯫ ꯑꯗꯨꯅ ꯁꯅꯥꯈꯣꯝꯕꯅ ꯀꯕꯣꯛꯂꯩꯗ ꯑꯁꯨꯝꯅ ꯍꯥꯏꯔꯝꯃꯤ꯫ "ꯀꯕꯣꯛꯂꯩ, ꯅꯪꯗꯤ ꯅꯕꯨꯛ ꯌꯥꯝꯅ ꯐꯠꯇꯕꯤ ꯅꯨꯄꯤ ꯑꯣꯏꯔꯒ ꯂꯩꯔꯝꯃꯦꯅꯦ꯫ ꯑꯩꯅꯗꯤ ꯅꯪꯁꯦ ꯌꯥꯝꯅ ꯐꯕꯣꯏ ꯈꯜꯂꯨꯔꯒ꯫" "ꯑꯩꯅ ꯀꯩꯗꯧꯔꯒꯦ? ꯅꯪꯅ ꯑꯗꯨꯛ ꯌꯥꯝꯅ ꯁꯥꯎꯔꯤꯕꯗꯨꯕꯣ?" ꯁꯥꯎꯗ꯭ꯔꯗꯤ ꯀꯩꯅꯣ? ꯅꯪꯅ ꯅꯍꯥꯟꯈꯩ ꯅꯌꯨꯝꯗ ꯂꯣꯠꯁꯤꯟꯗꯨꯅ ꯊꯝꯂꯤꯕꯤ ꯂꯩꯅꯥꯒꯤ ꯃꯔꯝꯗ ꯑꯩꯉꯣꯟꯗ ꯍꯥꯏꯗ꯭ꯔꯤ ꯀꯔꯤꯒꯤꯅꯣ? ꯑꯁꯨꯛ ꯌꯥꯝꯅ ꯃꯁꯛ ꯃꯇꯧ ꯐꯖꯕꯤ ꯅꯨꯄꯤꯗꯤ ꯑꯩꯒꯤ ꯄꯨꯟꯁꯤꯗ ꯑꯃꯨꯛꯇ ꯎꯗ꯭ꯔꯤ꯫ ꯃꯥꯕꯨ ꯑꯩꯅ ꯑꯩꯒꯤ ꯂꯩꯕꯥꯛꯇ ꯄꯨꯗꯨꯅ ꯌꯣꯜꯂꯕꯗꯤ ꯑꯩ ꯁꯅꯥ ꯂꯨꯄꯥꯗ ꯅꯠꯇꯅ ꯁꯦꯟꯁꯨ ꯂꯝꯁꯨ ꯃꯌꯥꯝ ꯑꯃ ꯐꯪꯒꯗꯣꯔꯤꯕꯅꯤ꯫ ꯑꯗꯨ ꯑꯣꯏꯔꯕꯗꯤ ꯑꯩ ꯏꯅꯥꯛ ꯌꯥꯝꯅ ꯈꯨꯟꯕ, ꯑꯋꯥꯠ ꯑꯄꯥ ꯂꯩꯇꯕ ꯅꯨꯄꯥ ꯑꯃ ꯍꯥꯏꯕꯗꯣ ꯁꯣꯏꯗꯅ ꯑꯣꯏꯒꯗꯣꯔꯤꯕꯅꯤ꯫ ꯀꯔꯤ ꯍꯥꯏꯕ ꯅꯪ ꯍꯧꯖꯤꯛꯀꯤꯗꯣ? ꯍꯥ? ꯀꯩꯁꯨ ꯍꯥꯏꯗꯦꯗ꯫ ꯑꯩꯅ ꯍꯥꯏꯕꯗꯤ ꯅꯪꯒꯤ ꯂꯩꯅꯥꯁꯦ ꯑꯩꯉꯣꯟꯗ ꯄꯤꯕꯤꯔꯣ, ꯑꯗꯨꯒ ꯅꯪꯅ ꯄꯥꯝꯕ ꯁꯦꯟ ꯑꯣꯏꯒꯦꯔꯥ ꯁꯅꯥ ꯑꯣꯏꯒꯦꯔꯥ ꯑꯩꯉꯣꯟꯗ ꯍꯥꯏꯌꯨ, ꯑꯩ ꯄꯤꯒꯦ ꯍꯥꯏꯒꯦ ꯇꯧꯕꯅꯤꯅꯦ꯫ ꯑꯩ ꯂꯩꯅꯥꯁꯦ ꯌꯥꯝ ꯄꯥꯝꯂꯦ ꯀꯕꯣꯛꯂꯩ꯫ ꯁꯅꯥꯇꯣꯝꯕꯒꯤ ꯋꯥꯗꯨ ꯇꯥꯕꯗ ꯀꯕꯣꯛꯂꯩꯒꯤ ꯅꯤꯡꯕ ꯄꯨꯡꯀꯥꯏ ꯀꯥꯏꯔꯝꯃꯤ꯫ ꯑꯗꯨꯅ ꯀꯟꯅ ꯀꯟꯅ ꯀꯞꯂꯛꯂꯝꯃꯤ꯫ ꯀꯔꯤꯒꯤꯅꯣ ꯑꯩꯉꯣꯟꯗ ꯁꯤꯒꯨꯝꯕ ꯊꯧꯗꯣꯛꯁꯦ ꯊꯣꯛꯂꯤꯕꯁꯤꯕꯣ? ꯑꯩꯅꯗꯤ ꯅꯪꯕꯨ ꯑꯩꯒꯤ ꯏꯄꯨꯔꯣꯏꯕ ꯑꯣꯏꯒꯦ ꯍꯥꯏꯗꯅ ꯊꯃꯣꯏ ꯁꯦꯡꯅ ꯅꯨꯡꯁꯤꯔꯒ ꯅꯪꯗꯤ ꯑꯩꯒꯤ ꯑꯉꯥꯡ ꯂꯩꯅꯥꯁꯤ ꯑꯣꯏꯅ ꯄꯥꯝꯃꯤꯕ꯫ ꯄꯤꯌꯨ ꯍꯥꯏꯔꯛꯂꯕ? ꯑꯩꯒꯤ ꯊꯃꯣꯏꯁꯦ ꯀꯥꯏꯔꯦ꯫ ꯍꯪꯒꯥꯝ ꯃꯔꯨ ꯕꯣꯔꯥꯗꯒꯤ ꯍꯩꯗꯣꯛꯄꯒꯨꯝꯅ ꯍꯩꯗꯣꯛꯂꯦ꯫ ꯑꯩꯅꯗꯤ ꯅꯪꯅ ꯅꯨꯡꯁꯤꯅꯕ, ꯅꯪꯅ ꯍꯥꯏꯕꯇ ꯌꯥꯗꯅ ꯅꯪꯒꯤ ꯋꯥ ꯄꯨꯝꯕ ꯀꯣꯏꯆꯦꯟ ꯆꯦꯟꯗꯨꯅ ꯍꯣꯠꯅꯖꯔꯒ ꯑꯩ ꯄꯥꯝꯂꯝꯗ꯭ꯔꯕꯀꯣ꯫ ꯑꯁ! ꯁꯛꯇꯥꯁꯤꯒ, ꯊꯤꯔꯤꯕ ꯈꯨꯊꯤꯁꯤꯒ, ꯀꯞꯄꯤꯅꯤ ꯀꯥꯏꯅ ꯂꯤꯟ ꯈꯥꯔꯧꯅ ꯀꯞꯄꯦ ꯃꯥꯟꯅꯗꯅ꯫ ꯀꯕꯣꯛꯂꯩ, ꯀꯕꯣꯛꯂꯩ, ꯑꯩꯅ ꯍꯥꯏꯕ ꯌꯥꯕꯒꯤ ꯌꯥꯕꯤꯕ ꯂꯩꯅꯥꯁꯤꯃꯒ ꯑꯩꯉꯣꯟꯗ ꯄꯤꯕꯤꯔꯣ ꯀꯩꯗꯧꯒꯦ? ꯅꯪꯅ ꯄꯥꯝꯕ ꯁꯅꯥ ꯂꯨꯄꯥ ꯁꯦꯟꯁꯤꯡꯗꯣ ꯑꯩ ꯄꯤꯔꯒꯦ ꯍꯥꯏꯕ꯫ ꯅꯨꯄꯥꯅ ꯄꯥꯝꯕꯤꯗ꯭ꯔꯕ, ꯌꯨꯝ ꯄꯥꯟꯕ ꯐꯥꯎꯕ ꯈꯪꯗ꯭ꯔꯕ ꯑꯩꯒꯤ ꯄꯨꯟꯁꯤꯁꯤꯅ ꯁꯅꯥ ꯂꯨꯄꯥ ꯕꯣꯔꯥ ꯕꯣꯔꯥ ꯁꯤꯔꯕꯁꯨ ꯀꯔꯤꯕꯨ ꯀꯥꯟꯅꯔꯤꯒꯦ? ꯌꯦꯡꯕꯤꯅꯕ, ꯐꯖꯩ ꯍꯥꯏꯕꯤꯅꯕ ꯅꯨꯄꯥ ꯑꯃ ꯐꯥꯎꯕ ꯂꯩꯇ꯭ꯔꯒꯕꯨ꯫ ꯀꯕꯣꯛꯂꯩ, ꯅꯪꯁꯦ ꯄꯪꯈ꯭ꯔꯦꯗ꯫ ꯁꯅꯥ ꯂꯨꯄꯥ ꯁꯦꯟꯕꯨ ꯂꯩꯔꯕꯗꯤ ꯅꯨꯄꯥꯅ ꯑꯗꯨꯝ ꯄꯥꯝꯅꯗꯕꯅꯤꯅꯦ꯫ ꯅꯪꯅ ꯍꯧꯖꯤꯛ ꯅꯨꯄꯥ ꯑꯃꯒꯤ ꯋꯥꯔꯤꯕꯗꯣ, ꯁꯅꯥꯒ ꯁꯦꯟꯒꯕꯨ ꯂꯩꯔꯕꯗꯤ ꯅꯨꯄꯥꯒꯤ ꯅꯨꯄꯥ ꯉꯥꯛꯇ ꯉꯥꯏꯔꯗꯕꯅꯤ꯫ ꯑꯗꯨꯒ ꯅꯪꯒꯤ ꯈꯨꯊꯤ ꯆꯥꯗꯕ ꯅꯁꯛ, ꯑꯩꯅ ꯍꯥꯏꯕꯗꯤ ꯅꯪꯒꯤ ꯃꯥꯏꯗ ꯆꯦꯡꯒꯨꯝ ꯁꯧꯕꯒꯨꯝꯅ ꯁꯧꯔꯤꯕ ꯐꯨꯔꯤ ꯃꯌꯥꯝꯗꯨꯁꯨꯅꯦ ꯂꯣꯏꯅ ꯐꯍꯟꯕ ꯉꯝꯂꯅꯤꯕ꯫ ꯃꯨꯔꯤꯕ ꯀꯨꯆꯨꯁꯤꯁꯨ ꯉꯧꯍꯟꯕ ꯉꯝꯂꯅꯤ꯫ ꯑꯗꯨ ꯑꯣꯏꯔꯗꯤ ꯀꯕꯣꯛꯂꯩ, ꯅꯪꯅ ꯐꯖꯒꯗꯕ ꯁꯛꯐꯝꯗꯣ ꯃꯇꯝꯗꯨꯗꯤ ꯑꯩ ꯐꯥꯎꯕ ꯅꯪꯒꯤ ꯅꯇꯨꯡ ꯀꯨꯏꯅ ꯏꯟꯅꯔꯛꯀꯗꯧꯔꯤꯕꯅꯤꯅꯦ꯫ ꯍꯥ? ꯑꯁꯦꯡꯕꯒꯤꯔꯣ ꯅꯪꯅ ꯍꯥꯏꯔꯤꯕ ꯋꯥꯗꯨꯕꯣ? ꯑꯁꯦꯡꯕꯅꯤꯅꯦ ꯀꯕꯣꯛꯂꯩ, ꯑꯩꯅ ꯍꯥꯏꯕ ꯊꯥꯖꯧꯅꯦ ꯅꯪꯕꯣ꯫ ꯑꯗꯨꯅ ꯑꯩꯅ ꯍꯥꯏꯔꯤꯕꯁꯦ ꯅꯪ ꯌꯥꯔꯣꯕ꯫ ꯑꯗꯨ ꯑꯣꯏꯔꯕꯗꯤ ꯑꯩꯒꯤ ꯅꯤꯡꯕꯁꯨ ꯊꯨꯡꯂꯅꯤ, ꯅꯪꯒꯤ ꯅꯤꯡꯕꯁꯨ ꯊꯨꯡꯂꯗꯧꯅꯤ꯫" ꯍꯣꯏꯗ, ꯄꯨꯟꯁꯤꯁꯦ ꯋꯥꯃꯟꯗꯅ ꯁꯛꯀꯁꯦ ꯂꯣꯏꯅ ꯊꯤꯖꯤꯜꯂꯕꯅꯤ꯫ ꯍꯥꯟꯅꯗꯤ ꯑꯩꯃꯨꯛ ꯐꯖꯕꯤ ꯅꯨꯄꯤ ꯈꯨꯜ ꯑꯁꯤꯗ ꯂꯩꯔꯝ ꯄꯣꯟꯇꯦ꯫ ꯑꯗꯨꯒ ꯃꯁꯤꯒꯤ ꯁꯤꯅꯝ ꯅꯝꯕꯤ ꯃꯤꯅꯥꯏ ꯅꯨꯄꯤꯁꯦ ꯑꯩꯅ ꯀꯣꯜꯂꯒ ꯁꯨꯝ ꯂꯩꯗꯅ ꯑꯩ ꯑꯣꯏꯅ ꯃꯤꯅꯥꯏ ꯃꯥꯜꯂꯕꯅꯤ꯫ ꯍꯧꯖꯤꯛꯇꯤ ꯃꯁꯤ ꯑꯩꯅ ꯌꯣꯟꯊꯣꯛꯆꯕ ꯇꯥꯔꯦ꯫ ꯌꯣꯟꯐꯝꯁꯨ ꯊꯣꯛꯏ꯫ ꯃꯥꯕꯨ ꯆꯥꯎꯅꯅꯕ ꯀꯅꯥꯅ ꯌꯣꯛꯄꯤꯔꯛꯀꯦ? ꯑꯗꯨꯒ ꯈꯨꯜꯗꯅ ꯃꯁꯤꯒꯤ ꯅꯨꯄꯥꯁꯤꯒ ꯆꯦꯟꯈ꯭ꯔꯦ ꯍꯦꯛꯇ ꯃꯔꯥꯜ ꯁꯤꯖꯤꯜꯂꯒꯦ꯫ ꯑꯗꯨ ꯑꯣꯏꯔꯕꯗꯤ ꯑꯩꯁꯨ ꯏꯅꯥꯛ ꯈꯨꯟꯕꯤ, ꯁꯦꯟꯖꯥꯎ ꯄꯥꯏꯕꯤ, ꯁꯅꯥ ꯂꯨꯄꯥꯅ ꯌꯣꯝꯕꯤ ꯂꯩꯁꯥꯕꯤ, ꯂꯩꯁꯥꯕꯤ ꯍꯥꯏꯕꯗꯣ ꯑꯩꯅ ꯑꯣꯏꯔꯗꯕꯅꯤ꯫ ꯀꯔꯤ ꯑꯃꯨꯛ ꯈꯜꯂꯒ ꯅꯣꯛꯂꯤꯕꯅꯣ ꯀꯕꯣꯛꯂꯩ ꯅꯪꯒꯤꯗꯨꯕꯣ? ꯅꯠꯇꯦ, ꯑꯩꯅ ꯍꯥꯏꯔꯤꯕꯁꯤ ꯌꯥꯔꯣꯏ ꯍꯥꯏꯔꯤꯕ꯭ꯔꯕ ꯅꯪꯒꯤꯗꯣ? ꯌꯥꯔꯦ, ꯌꯥꯔꯦ, ꯑꯩ ꯌꯥꯔꯦꯕ ꯅꯪꯒꯤ ꯋꯥꯗꯣ꯫ ꯑꯗꯨꯕꯨꯅꯦ, ꯁꯦꯟꯒ ꯁꯅꯥꯒꯗꯤ ꯑꯩꯉꯣꯟꯗ ꯍꯥꯟꯅ ꯄꯤꯔꯝꯒꯗꯕ꯫ ꯑꯗꯨꯒ ꯅꯪ ꯂꯩꯅꯥꯁꯦ ꯄꯨꯔꯒ ꯑꯍꯤꯡꯗ ꯈꯨꯜ ꯑꯁꯦ ꯊꯥꯗꯣꯛꯂꯒ ꯆꯦꯟꯈꯣ꯫ ꯀꯔꯤꯒꯨꯝꯕ ꯁꯥꯒꯩꯒꯤ ꯃꯤꯁꯤꯡꯁꯤꯒ ꯈꯪꯈ꯭ꯔꯕꯗꯤꯅꯦ, ꯏꯕꯥꯅꯤ ꯁꯨꯝ ꯁꯤꯔꯦꯍꯦ꯫ ꯁꯥꯒꯩꯁꯤꯁꯨ ꯑꯁꯨꯛ ꯁꯥꯡꯕ ꯃꯇꯝꯁꯦ ꯅꯣꯡꯃꯇ ꯀꯔꯤ ꯆꯥꯔꯤ, ꯀꯔꯤ ꯊꯛꯀꯦꯗꯅ ꯍꯪꯕꯤꯕꯗꯤ ꯌꯥꯎꯕ ꯅꯠꯇꯦ꯫ ꯑꯗꯨꯒ ꯑꯩꯒꯤ ꯑꯁꯣꯏꯕ ꯊꯤꯔꯒ ꯉꯥꯡꯗꯣꯒꯤ ꯁꯛꯇꯣꯏꯒꯤ ꯂꯨꯝ ꯂꯨꯝꯗꯅ ꯂꯩꯅꯔꯤꯕꯅꯤ꯫ ꯑꯗꯨꯗꯤ ꯁꯅꯥꯈꯣꯝꯕ, ꯁꯅꯥꯒ ꯁꯦꯟꯒꯗꯣ ꯄꯤꯔꯛꯑꯣꯗꯅ꯫ ꯉꯥꯏꯈꯣꯏ, ꯑꯩꯕꯨ ꯁꯅꯥꯒ ꯁꯦꯟꯒ ꯄꯨꯔꯒ ꯀꯣꯏꯆꯠ ꯆꯠꯄ ꯃꯤꯗꯧꯅ꯫ ꯍꯣꯔꯦꯟ ꯅꯨꯃꯤꯗꯥꯡ ꯑꯩ ꯄꯨꯔꯒ ꯂꯥꯛꯀꯦ꯫ ꯅꯪ ꯑꯩꯒꯤ ꯂꯩꯅꯥꯗꯣ ꯌꯨꯝꯗꯒꯤ ꯍꯦꯜꯍꯟꯗꯕꯤꯗ ꯍꯔꯥꯎꯅ ꯂꯨꯅ ꯇꯧꯔꯒ ꯊꯝꯕꯤꯔꯝꯃꯣ ꯍꯥꯏꯕ꯫ ꯑꯩ ꯁꯦꯟꯒ ꯁꯅꯥꯒꯗꯣ ꯂꯧꯔꯨꯔꯒꯦꯀꯣ꯫ ꯍꯣꯏꯅꯦ, ꯍꯣꯏꯅꯦ, ꯅꯪ ꯑꯗꯨꯗꯤ ꯆꯠꯂꯣꯅꯦꯀꯣ, ꯊꯦꯡꯈ꯭ꯔꯅꯦꯕ꯫ ꯍꯣꯏ, ꯍꯣꯏ, ꯆꯠꯂꯦ, ꯆꯠꯂꯦ꯫ ꯈꯪꯉꯤꯗꯅ, ꯁꯅꯥꯁꯨ ꯄꯤꯔꯣꯏ, ꯁꯦꯟꯁꯨ ꯄꯤꯔꯣꯏ꯫ ꯑꯩꯕꯨ ꯏꯔꯥꯏ ꯂꯥꯏꯕ ꯑꯄꯪꯕ ꯃꯤꯔꯣꯕ? ꯑꯗꯨꯕꯨ ꯂꯩꯅꯥ, ꯅꯪꯗꯤ ꯑꯩꯅ ꯉꯁꯤ ꯑꯍꯤꯡꯁꯤꯗ ꯁꯣꯏꯗꯅ ꯄꯨꯔꯒ ꯆꯠꯈ꯭ꯔꯒꯅꯤ꯫ ꯑꯗꯨꯒ ꯂꯩꯅꯥ, ꯂꯩꯅꯥꯃꯨꯛ ꯐꯖꯕꯤ ꯅꯨꯄꯤꯗꯤ ꯃꯥꯂꯦꯝꯁꯤꯗ ꯑꯇꯥꯡꯕꯅꯤꯅꯦꯀꯣ꯫ ꯁꯅꯥꯈꯣꯝꯕꯗꯣ ꯌꯥꯝ ꯍꯔꯥꯎꯅ ꯆꯠꯈ꯭ꯔꯦ꯫ ꯀꯕꯣꯛꯂꯩꯁꯨ ꯍꯔꯥꯎꯅ ꯌꯨꯝꯗ ꯆꯪꯈ꯭ꯔꯦ꯫ ꯑꯗꯨꯒ ꯂꯩꯅꯥꯕꯨ ꯉꯁꯤꯗꯤ ꯀꯕꯣꯛꯂꯩꯅ ꯃꯐꯤ ꯃꯔꯣꯜ ꯑꯍꯟꯕ ꯁꯦꯠꯍꯟꯗꯨꯅ, ꯑꯍꯥꯎꯕ ꯌꯦꯟꯁꯥꯡꯒ ꯄꯤꯖꯗꯨꯅ ꯌꯥꯝ ꯂꯨꯅ ꯇꯧꯗꯨꯅ ꯊꯝꯂꯝꯃꯤ꯫ ꯃꯅꯦ ꯀꯕꯣꯛꯂꯩꯒꯤ ꯌꯥꯝꯅ ꯊꯥꯖꯗꯕ ꯃꯇꯧ ꯑꯗꯨꯅ ꯂꯩꯅꯥꯗꯤ ꯑꯀꯤꯕꯁꯨ ꯐꯥꯎꯔꯝꯃꯤ, ꯆꯤꯡꯅꯕꯁꯨ ꯐꯥꯎꯔꯝꯃꯤ꯫ ꯑꯗꯨꯅ ꯂꯩꯅꯥ ꯃꯅꯦꯅ ꯇꯨꯝꯂꯨꯅꯕ ꯍꯥꯏꯔꯕꯁꯨ ꯇꯨꯝꯗꯅ ꯃꯅꯥꯛꯇ ꯆꯥꯛꯈꯨꯝꯒꯤ ꯊꯥꯡ ꯁꯣꯔꯤ ꯑꯗꯨ ꯂꯣꯠꯇꯨꯅ ꯊꯝꯂꯒ ꯂꯩꯔꯝꯃꯤ꯫ ꯑꯍꯤꯡꯒꯤ ꯃꯇꯝꯅꯤ꯫ ꯁꯅꯥꯈꯣꯝꯕ ꯈꯧꯖꯥꯎ ꯑꯅꯤ ꯌꯥꯟꯗꯨꯅ ꯀꯕꯣꯛꯂꯩꯒꯤ ꯌꯨꯝꯗ ꯂꯥꯛꯂꯝꯃꯤ꯫ ꯀꯕꯣꯛꯂꯩꯁꯨ ꯁꯅꯥꯈꯣꯝꯕ ꯂꯥꯛꯄꯒ ꯃꯄꯥꯟꯗ ꯊꯣꯔꯛꯂꯝꯃꯤ꯫ "ꯅꯪꯅ ꯌꯥꯜꯂꯒ ꯄꯨꯔꯛꯂꯤꯕ ꯈꯧꯖꯥꯎ ꯑꯅꯤꯗꯣ ꯁꯅꯥꯒ ꯁꯦꯟꯒꯔꯣ ꯍꯥꯏꯕ, ꯍꯥ?" "ꯅꯠꯇ꯭ꯔꯗꯤ ꯂꯩꯇꯨꯝꯒ ꯎꯅꯥꯒꯅꯤ ꯍꯥꯏꯒꯦ ꯍꯥꯏꯔꯤꯕ꯭ꯔꯣ? ꯑꯗꯣ ꯂꯩꯅꯥꯗꯤ ꯀꯥꯏꯗ ꯂꯩꯒꯦ? ꯇꯨꯝꯂꯤꯕ꯭ꯔꯣ?" "ꯇꯨꯝꯗꯗꯤ ꯀꯩꯅꯣ, ꯑꯍꯤꯡꯁꯤꯗ ꯖꯒꯣꯏ ꯁꯥꯔꯒ ꯂꯩꯒꯗ꯭ꯔꯣ? ꯑꯗꯣ ꯈꯧꯖꯥꯎ ꯑꯅꯤꯗꯣ ꯑꯩꯉꯣꯟꯗ ꯄꯤꯔꯣꯗꯅ꯫" "ꯄꯤꯔꯗꯝꯅꯤꯅꯦ꯫ ꯑꯗꯣ ꯑꯩ ꯍꯥꯟꯅ ꯂꯩꯅꯥꯗꯣ ꯑꯝꯇ ꯌꯦꯡꯒꯦꯕ꯫ ꯀꯅꯥ ꯈꯪꯅꯤ, ꯑꯩꯅ ꯄꯨꯔꯛꯂꯤꯕ ꯈꯧꯖꯥꯎ ꯑꯅꯤꯁꯦ ꯅꯪꯅ ꯍꯦꯛ ꯂꯧꯈꯤꯕꯒ ꯅꯪꯅ ꯑꯩ ꯐꯥꯅꯅꯕ ꯑꯃꯨꯛ ꯁꯤꯜꯂꯝꯃꯗꯤ꯫" "ꯏꯁ, ꯑꯩꯕꯨ ꯌꯥꯝ ꯐꯠꯇꯕꯤ ꯅꯨꯄꯤꯗꯧꯅ꯫ ꯑꯗꯨꯗꯤ ꯅꯪ ꯇꯨꯃꯤꯟꯅ ꯏꯃꯨꯡꯗ ꯆꯪꯉꯨ꯫ ꯑꯗꯨ ꯑꯁꯣꯝꯒꯤ ꯀꯥꯁꯦ, ꯑꯁꯤꯗ ꯂꯩꯅꯥ ꯇꯨꯝꯂꯤꯕꯅꯤ꯫ ꯑꯗꯣ ꯅꯪ ꯂꯩꯅꯥꯁꯦ ꯀꯃꯥꯏꯅ ꯄꯨꯒꯦ ꯍꯥꯏꯕꯅꯣ, ꯍꯥ?" "ꯃꯈꯣꯡ ꯃꯈꯨꯠ ꯄꯨꯟꯁꯤꯜꯂꯦꯔꯒ ꯐꯤ ꯑꯁꯤꯅ ꯌꯣꯝꯂꯒ ꯑꯩꯅ ꯇꯣꯡꯉꯛꯂꯤꯕ ꯁꯒꯣꯜ ꯑꯁꯤꯗ ꯍꯥꯞꯇꯨꯅ ꯄꯨꯗꯣꯏꯅꯤꯅꯦ꯫" "ꯑꯣ, ꯑꯗꯨꯗꯤ ꯅꯪꯒꯤ ꯁꯅꯥꯒ ꯁꯦꯟꯒꯗꯣ ꯊꯝꯃꯝꯃꯨꯀꯣ꯫ ꯑꯩꯗꯣ ꯃꯄꯥꯟꯗ ꯃꯤ ꯂꯥꯛꯄ꯭ꯔꯅ ꯁꯪꯂꯝꯒꯦꯕ꯫ ꯈꯔ ꯊꯨꯅꯗꯤ ꯐꯥꯔꯒ ꯄꯨꯈꯣꯀꯣ꯫" ꯁꯅꯥꯈꯣꯝꯕꯅ ꯂꯩꯅꯥꯅ ꯇꯨꯝꯂꯤꯕ ꯀꯥ ꯑꯗꯨꯗ ꯇꯨꯃꯤꯟꯅ ꯆꯪꯂꯛꯇꯨꯅ ꯂꯩꯅꯥꯕꯨ ꯇꯨꯃꯤꯟꯅ ꯍꯥꯟꯅ ꯌꯦꯡꯂꯝꯃꯤ꯫ ꯑꯗꯨꯒ ꯂꯩꯅꯥꯅ ꯐꯃꯨꯡ ꯑꯗꯨꯗ ꯇꯨꯝꯕ ꯁꯥꯗꯨꯅ ꯂꯩꯔꯝꯕ ꯁꯛꯇꯝ ꯑꯗꯨ ꯎꯕꯗ ꯁꯅꯥꯈꯣꯝꯕ ꯄꯨꯡꯉꯥꯎ ꯉꯥꯎꯔꯝꯃꯤ꯫ "ꯑꯁ, ꯑꯣꯟꯊꯣꯛꯅꯁꯨ ꯐꯖꯈ꯭ꯔꯦꯗꯀꯣ꯫ ꯌꯦꯡꯕꯒꯤ ꯄꯦꯟꯕ ꯁꯨꯛꯅꯥꯏ ꯍꯦꯛ ꯅꯥꯏꯗꯦꯗ꯫ ꯅꯠꯇ꯭ꯔꯒ ꯂꯩꯅꯥꯁꯤꯕꯨ ꯑꯩꯒꯤ ꯅꯨꯄꯤ ꯍꯥꯟꯅ ꯑꯣꯏꯔꯒ ꯀꯣꯟꯅ ꯌꯣꯜꯂꯁꯤꯔꯅꯦ? ꯁꯤꯁꯨ ꯌꯥꯕꯖꯥꯠꯅꯤꯀꯣ꯫ ꯃꯔꯝꯗꯤ ꯑꯩ ꯂꯩꯅꯥꯁꯦ ꯃꯤꯉꯣꯟꯗ ꯌꯣꯟꯈꯤꯗꯧꯕ ꯌꯥꯝ ꯄꯥꯝꯃꯨꯔꯦ ꯍꯥꯏꯕ꯫ ꯃꯇꯝ ꯑꯁꯤ ꯃꯥꯡꯍꯟꯕ ꯌꯥꯗ꯭ꯔꯦ꯫ ꯂꯩꯅꯥꯁꯤ ꯍꯥꯟꯅ ꯐꯥꯔꯒ ꯀꯣꯟꯅ ꯑꯩ ꯈꯜꯂꯒꯦ꯫ ꯑꯗꯨꯗꯤ ꯑꯩꯅ ꯄꯨꯔꯛꯂꯤꯕ ꯍꯤꯗꯥꯛ ꯑꯁꯤꯅ ꯃꯥꯒꯤ ꯃꯆꯤꯟꯁꯦ ꯃꯦꯟꯗꯨꯅ ꯍꯥꯟꯅ ꯋꯥꯟꯊꯍꯜꯂꯒꯦ꯫ ꯑꯗꯨꯒ ꯃꯈꯣꯡ ꯃꯈꯨꯠ ꯄꯨꯟꯁꯤꯟꯗꯨꯅ ꯐꯤꯖꯥꯎꯁꯤꯅ ꯌꯣꯝꯁꯤꯜꯂꯒ ꯑꯩ ꯃꯥꯕꯨ ꯄꯨꯗꯨꯅ ꯆꯠꯈ꯭ꯔꯒꯦ꯫" "ꯏꯁ, ꯑꯣꯟꯊꯣꯛꯅꯁꯨ ꯀꯨꯏꯈ꯭ꯔꯦꯗ꯫ ꯃꯁꯦ ꯇꯧꯁꯤꯟꯅꯔꯒ ꯑꯩꯒꯤ ꯁꯦꯟꯁꯨ ꯁꯅꯥꯁꯨ ꯑꯗꯨꯒ ꯂꯩꯅꯥꯁꯨ ꯄꯨꯟꯅ ꯄꯨꯔꯒ ꯑꯃꯨꯛ ꯆꯦꯟꯈꯤꯅꯤꯀꯣ꯫" "ꯑꯩ ꯃꯁꯤꯒꯤ ꯅꯨꯄꯥꯁꯦ ꯁꯦꯟꯅꯗꯕ ꯌꯥꯗꯦ꯫ ꯅꯨꯄꯤ ꯂꯂꯣꯟꯕ ꯃꯤꯅꯕꯨ ꯑꯩꯗꯧꯅ ꯀꯌꯥꯝ ꯐꯗꯣꯏꯅꯣ?" ꯑꯗꯨꯕꯨ ꯁꯅꯥꯈꯣꯝꯕꯅ ꯂꯩꯅꯥꯒꯤ ꯃꯅꯥꯛꯇ ꯍꯦꯛ ꯆꯪꯕꯒ ꯂꯩꯅꯥ ꯃꯃꯤꯠ ꯈꯪꯄꯥꯡ ꯄꯥꯡꯊꯣꯔꯛꯂꯒ ꯃꯈꯨꯠꯇ ꯊꯥꯡ ꯁꯣꯔꯤ ꯃꯆꯥ ꯑꯗꯨ ꯄꯥꯏꯗꯨꯅ ꯐꯃꯨꯡꯗꯒꯤ ꯐꯨꯛ ꯂꯥꯎꯅ ꯆꯣꯡꯊꯣꯔꯛꯏ꯫ ꯃꯗꯨ ꯎꯕꯗ ꯁꯅꯥꯈꯣꯝꯕ ꯈꯪꯄ꯭ꯔꯦꯛ ꯈꯪꯅꯗꯨꯅ, "ꯑꯦ, ꯈꯪꯉꯦ! ꯑꯁ, ꯊꯥꯡꯁꯨ ꯄꯥꯏꯔꯤꯁꯤꯗꯤ꯫ ꯊꯤꯟꯒꯦꯒ ꯇꯧꯏꯅꯦ꯫ ꯃꯁꯛ ꯏꯐ ꯐꯖꯈꯩ꯫ ꯅꯈꯨꯠ ꯁꯣꯛꯅꯤꯅꯦ ꯅꯪꯕꯣ꯫ ꯊꯥꯡꯗꯨ ꯊꯝꯃꯨꯅꯦ꯫ ꯅꯠꯇꯦ, ꯇꯨꯝꯕꯗꯕꯨ ꯊꯥꯡ ꯄꯥꯏꯔꯒ ꯀꯅꯥꯅ ꯇꯨꯝꯒꯦ ꯍꯥꯏꯕ? ꯁꯣꯏꯗꯅ ꯀꯕꯣꯛꯂꯩꯒ ꯁꯤꯜꯂꯒ ꯑꯩ ꯍꯥꯠꯂꯒ ꯑꯩꯉꯣꯟꯗꯒꯤ ꯁꯅꯥꯒ ꯁꯦꯟꯒꯁꯦ ꯃꯣꯏ ꯑꯅꯤ ꯂꯨꯍꯣꯡꯅꯕ ꯁꯤꯟꯅꯕ ꯁꯣꯏꯗꯅ ꯑꯣꯏꯔꯝꯒꯅꯤꯕ꯫ ꯑꯗꯨꯗꯤ ꯅꯨꯄꯤ ꯅꯣꯏꯅꯗꯤ ꯉꯝꯍꯜꯂꯔꯣꯏꯍꯦ ꯑꯗꯨꯗꯤ꯫ ꯏꯅꯥꯛꯇ ꯆꯪꯁꯤꯜꯂꯛꯀꯅꯣ, ꯏꯅꯥꯛꯇ ꯆꯪꯁꯤꯜꯂꯛꯀꯅꯣ ꯍꯥꯏꯕꯅꯦ꯫ ꯅꯅꯦꯅꯀ ꯀꯟꯕ ꯉꯝꯃꯣꯏꯅꯦ ꯂꯩꯅꯥ꯫ ꯀꯔꯥꯏ, ꯊꯥꯡꯗꯨ ꯄꯤꯔꯣ꯫ ꯅꯅꯦꯅꯀ ꯀꯟꯕ ꯉꯝꯃꯣꯏꯅꯦ ꯂꯩꯅꯥ꯫ ꯀꯔꯥꯏ, ꯊꯥꯡꯗꯨ ꯄꯤꯔꯣ꯫ ꯅꯈꯨꯠ ꯅꯁꯥꯒ ꯁꯣꯛꯀꯅꯤ ꯍꯥꯏꯔꯒ ꯃꯁꯤ꯫ ꯀꯔꯤꯅꯣ ꯃꯣꯏꯅꯤꯅ ꯇꯧꯔꯝꯃꯤꯁꯤꯅ? ꯄꯪꯉꯤꯗꯀꯣ, ꯅꯨꯄꯥꯅꯦꯗꯅ꯫ ꯅꯨꯄꯤ ꯃꯆꯥꯁꯤ ꯐꯥꯎꯕ ꯐꯥꯕ ꯉꯝꯗꯦꯕ꯫ ꯑꯗꯨꯅꯁꯨ ꯅꯨꯄꯤ ꯂꯂꯣꯟꯂꯤꯅꯤ ꯀꯥꯏꯗꯅꯒ꯫ ꯑꯗꯨꯒ ꯀꯗꯥꯏꯗꯒꯤ ꯊꯥꯡꯅꯣ ꯂꯩꯅꯥ ꯅꯪꯅ ꯄꯥꯏꯔꯝꯃꯤꯁꯤꯅ? ꯍꯥꯏ, ꯅꯦꯅꯦꯒꯤ ꯂꯩꯅꯥ, ꯀꯔꯤꯅꯣꯅꯦ ꯅꯪꯅ ꯇꯧꯔꯤꯗꯨꯕꯣ? ꯀꯔꯥꯏ ꯀꯔꯥꯏ, ꯊꯥꯡꯗꯣ ꯅꯦꯅꯦꯗ ꯄꯤꯔꯛꯎꯁꯦ꯫ ꯃꯤꯒꯤ ꯃꯤꯉꯣꯟꯗꯒ ꯊꯤꯜꯂꯨꯗꯅꯅꯦ ꯋꯥ ꯑꯃꯨꯛ ꯊꯣꯛꯅꯔꯛꯀꯅꯦꯕ꯫ ꯀꯔꯥꯏ, ꯊꯥꯡꯗꯣ ꯄꯤꯔꯛꯑꯣ ꯃꯤ ꯅꯪꯕꯣ꯫ ꯄꯤꯔꯛꯇ꯭ꯔꯗꯤꯅꯦ ꯅꯦꯅꯦꯒꯤ ꯈꯨꯐꯨꯗꯣ ꯅꯪ ꯈꯪꯉꯤꯗꯅ꯫ ꯊꯥꯡꯗꯣ ꯃꯨꯜꯂꯨꯅꯦ ꯍꯥꯟꯅ꯫ ꯅꯦꯅꯦ, ꯅꯪꯁꯨ ꯑꯩꯒꯤ ꯅꯥꯛꯇ ꯂꯥꯛꯀꯅꯨ꯫ ꯅꯪ ꯑꯩꯒꯤ ꯅꯥꯛꯇ ꯆꯪꯂꯛꯀꯅꯨ ꯍꯥꯏꯕꯅꯦ꯫ ꯏꯁ, ꯀꯥꯡ ꯐꯥꯎꯕ ꯍꯥꯠꯄ ꯉꯝꯗꯕ ꯅꯪꯅ ꯅꯦꯅꯦ ꯀꯕꯣꯛꯂꯩ ꯑꯩꯉꯣꯟꯗ ꯊꯥꯡꯗꯨꯅꯒ ꯙꯞꯀꯁꯨ ꯇꯧꯖ ꯁꯥꯔꯤꯅꯦ꯫ ꯍꯦ, ꯊꯥꯡꯗꯨ ꯄꯤꯔꯛꯑꯣ ꯍꯥꯏꯕꯅꯤ, ꯊꯥꯡꯗꯨ ꯄꯤꯔꯛꯑꯣ ꯍꯥꯏꯕꯅꯤꯅꯦ꯫ ꯑꯗꯨꯒꯅꯦ, ꯇꯨꯃꯤꯟꯅ ꯅꯨꯄꯥꯁꯤꯒꯤ ꯃꯇꯨꯡ ꯏꯟꯅꯔꯒ ꯆꯠꯈꯣ꯫ ꯁꯦ, ꯃꯔꯝ ꯃꯣꯛꯄꯅꯤ꯫ ꯊꯥꯡꯗꯣ ꯍꯥꯟꯅ ꯅꯦꯅꯦꯗ ꯄꯤꯔꯛꯑꯣ꯫ ꯀꯔꯥꯏ, ꯅꯦꯅꯦꯗ ꯄꯤꯔꯛꯑꯣ꯫ ꯂꯩꯅꯥ, ꯅꯪ ꯀꯔꯤꯒꯤ ꯄꯥꯈꯠꯂꯤꯕꯅꯣ? ꯑꯩꯉꯣꯟꯗ ꯅꯪꯅ ꯂꯩꯕ ꯐꯪꯖꯕ ꯍꯥꯏꯕꯁꯦ ꯅꯔꯥꯏꯕꯛ ꯌꯥꯝꯅ ꯐꯔꯕꯅꯤꯅꯦ ꯅꯪꯕꯨ꯫ ꯅꯁꯥ ꯄꯨꯝꯕ ꯁꯅꯥ ꯂꯨꯄꯥꯅ ꯌꯣꯝꯂꯒ ꯆꯥꯅꯤꯡꯕꯗ ꯆꯥ, ꯁꯦꯠꯅꯤꯡꯕꯗ ꯁꯦꯠꯇꯅ ꯃꯍꯥꯔꯥꯅꯤꯒꯨꯝꯅ ꯅꯨꯡꯉꯥꯏꯅ ꯑꯩꯅ ꯅꯪꯕꯨ ꯊꯝꯗꯣꯔꯤꯕꯅꯤꯅꯦ ꯏꯕꯦꯝꯃ꯫ ꯏꯁ, ꯑꯗꯨꯒ ꯑꯩꯁꯨ ꯃꯍꯥꯔꯥꯅꯤꯒꯨꯝꯅ ꯅꯨꯡꯉꯥꯏꯅ ꯂꯩꯍꯧꯔꯗꯝꯅꯤꯅꯦ꯫ ꯃꯥꯏꯗ ꯊꯨꯡꯂꯤꯕ ꯌꯦꯔꯣꯡꯒꯁꯦ, ꯅꯠꯇꯦ, ꯎꯔꯤꯡꯒꯁꯦ ꯂꯣꯏꯅ ꯐꯔꯗꯝꯅꯤ꯫ ꯀꯨꯆꯨꯒꯁꯦ ꯅꯪꯗꯧꯅ ꯉꯧꯁꯣꯛꯀ ꯉꯧꯔꯗꯅ꯫ ꯑꯗꯨꯗꯤ ꯁꯅꯥꯈꯣꯝꯕ, ꯑꯩꯒꯤ ꯁꯦꯟꯒ ꯁꯅꯥꯒꯗꯣ ꯍꯥꯟꯅ ꯄꯤꯔꯛꯑꯣ꯫ ꯑꯗꯨꯒ ꯅꯪꯒꯤ ꯂꯩꯅꯥꯁꯦ ꯄꯨꯖꯈ꯭ꯔꯣ꯫ ꯀꯔꯥꯏꯅꯣ ꯍꯥꯟꯅ ꯄꯤꯔꯛꯑꯣ ꯑꯩꯒꯤꯗꯣ꯫ ꯍꯥꯟꯅ ꯂꯩꯅꯥꯁꯦ ꯊꯦꯝꯗꯨꯅ ꯄꯨꯈꯤꯒꯦꯗꯅ꯫ ꯂꯩꯅꯥ, ꯂꯩꯅꯥ, ꯂꯥꯛꯑꯣꯕ, ꯆꯠꯁꯦꯕ꯫ ꯑꯩ ꯅꯪꯒꯤ ꯐꯖꯕꯁꯦ ꯎꯕꯗ ꯌꯣꯟꯅꯤꯡꯗ꯭ꯔꯦꯕ꯫ ꯑꯩꯒꯤ ꯑꯗꯨꯝ ꯑꯣꯏꯗꯨꯅ ꯊꯝꯅꯤꯡꯉꯦꯕ꯫ ꯀꯔꯥꯏ, ꯀꯔꯥꯏꯁꯦ? ꯊꯥꯡꯗꯣ ꯅꯅꯦꯗ ꯄꯤꯈ꯭ꯔꯣ꯫ ꯑꯗꯨꯒ ꯙꯅꯧꯔꯕꯤ ꯈꯨꯠꯁꯥꯗꯣ ꯑꯩꯉꯣꯟꯗ ꯄꯤꯔꯛꯑꯣ꯫ ꯑꯁꯦ, ꯁꯦ꯫ ꯑꯩꯅ ꯍꯥꯏꯕ ꯌꯥꯔꯣꯏꯅꯦ ꯅꯪꯕꯣ꯫ ꯅꯠꯇ꯭ꯔꯗꯤ ꯑꯩꯅ ꯅꯪꯕꯨ ꯐꯥꯔꯒ ꯄꯨꯕ ꯇꯥꯔꯦꯅꯦ ꯁꯣꯏꯗꯅ꯫ ꯃꯅꯦꯒ ꯁꯅꯥꯈꯣꯝꯕꯒꯅ ꯇꯧꯔꯤꯕ ꯃꯑꯣꯡ ꯃꯇꯧ ꯑꯗꯨ ꯎꯔꯒ ꯂꯩꯅꯥꯗꯤ ꯑꯀꯤꯕꯅ ꯃꯁꯥ ꯄꯨꯝꯕ ꯅꯤꯛꯂꯝꯃꯤ꯫ ꯑꯗꯨꯒ ꯃꯣꯏꯒꯤ ꯃꯈꯨꯠ ꯆꯟꯈꯤꯗꯣꯏ ꯁꯔꯨꯛꯄꯨꯗꯤ ꯁꯤꯈꯤꯕꯅ ꯍꯦꯟꯅ ꯐꯩ ꯈꯜꯂꯝꯃꯤ꯫ ꯑꯗꯨꯅ ꯂꯩꯅꯥꯅ ꯄꯥꯏꯔꯤꯕ ꯊꯥꯡ ꯑꯗꯣ ꯃꯥꯒꯤ ꯃꯁꯥꯗ ꯑꯣꯟꯁꯤꯟꯖꯔꯝꯃꯤ꯫ ꯃꯗꯨ ꯎꯕꯗ ꯀꯕꯣꯛꯂꯩꯒ ꯁꯅꯥꯈꯣꯝꯕꯒꯗꯣ ꯃꯀꯣꯛ ꯄꯥꯏꯗꯨꯅ ꯀꯕꯣꯛꯂꯩꯅ, "ꯏꯁ! ꯑꯩꯗꯤ ꯃꯥꯡꯖꯔꯦꯗꯅ! ꯂꯩꯅꯥ, ꯃꯗꯨ ꯌꯥꯗꯦ! ꯅꯪ ꯁꯤꯕ ꯌꯥꯗꯦꯀꯣ! ꯅꯪ ꯁꯤꯔꯕꯗꯤ ꯑꯩ ꯁꯦꯟꯁꯨ ꯁꯅꯥꯁꯨ ꯑꯃꯠꯇ ꯐꯪꯂꯔꯣꯏꯌꯦ! ꯑꯩ ꯁꯛ ꯊꯤꯔꯒꯅꯦ ꯅꯨꯄꯥ ꯐꯪꯗꯅ ꯑꯗꯨꯝ ꯂꯩꯔꯅꯤ ꯋꯥꯅꯤ! ꯂꯩꯅꯥ, ꯅꯦꯅꯦꯒꯤ ꯂꯩꯅꯥ, ꯊꯥꯡꯗꯣ ꯊꯥꯗꯣꯛꯑꯣꯃꯤ ꯅꯪꯕꯣ! ꯊꯥꯡꯗꯣ ꯊꯝꯃꯣꯃꯤ!" ꯁꯅꯥꯈꯣꯝꯕꯅꯁꯨ, "ꯑꯁ, ꯑꯁ, ꯑꯩꯗꯤ ꯃꯥꯡꯖꯔꯦꯗꯅ! ꯑꯩꯒꯤ ꯑꯣꯏꯕꯁꯨ ꯐꯪꯗ, ꯌꯣꯟꯊꯣꯛꯄꯁꯨ ꯐꯪꯗ! ꯑꯁ, ꯀꯕꯣꯛꯂꯩ, ꯀꯕꯣꯛꯂꯩ, ꯊꯥꯡꯁꯦ ꯃꯨꯜꯂꯨꯅꯦ ꯍꯥꯟꯅ! ꯂꯩꯅꯥ, ꯂꯩꯅꯥꯁꯦ, ꯅꯪ ꯁꯤꯒꯅꯨꯀꯣ! ꯅꯪ ꯁꯤꯈꯤꯅꯣꯕ, ꯅꯪ ꯁꯤꯒꯅꯨ ꯍꯥꯏꯔꯤꯁꯤꯅꯤ!" "ꯏꯃꯥ, ꯕꯥꯕꯥ, ꯅꯆꯥ ꯂꯥꯛꯂꯒꯦ꯫ ꯅꯆꯥꯕꯨ ꯂꯧꯁꯤꯟꯕꯤꯌꯨꯀꯣ꯫ ꯅꯆꯥ ꯂꯥꯛꯂꯤ, ꯅꯆꯥ ꯂꯥꯛꯂꯤ, ꯏꯃꯥ, ꯕꯥꯕꯥ, ꯅꯆꯥ ꯂꯥꯛꯂꯤ꯫" ꯋꯥꯍꯩ ꯑꯁꯤ ꯍꯥꯏꯔꯝꯂꯒ ꯂꯩꯅꯥ ꯃꯁꯥ ꯃꯊꯟꯇ ꯊꯥꯡ ꯑꯗꯨꯅ ꯃꯕꯨꯛ ꯊꯨꯝꯅ ꯊꯤꯟꯖꯤꯟꯖꯔꯝꯃꯤ꯫ ꯑꯗꯨꯒ ꯂꯣꯡꯅ ꯍꯥꯏꯊꯈꯤꯔꯝꯃꯤ꯫ ꯃꯗꯨ ꯎꯕꯗ ꯀꯕꯣꯛꯂꯩꯒ ꯁꯅꯥꯈꯣꯝꯕꯒꯅ ꯈꯟꯖꯔꯝꯕ ꯃꯪꯂꯥꯟ ꯄꯨꯝꯕ ꯄꯨꯝꯀꯥꯏ ꯀꯥꯏꯈꯤꯔꯝꯃꯤ꯫ ꯃꯤꯀꯨꯞ ꯈꯔ ꯇꯧꯐꯝ ꯈꯪꯗꯗꯅ ꯃꯣꯏ ꯑꯅꯤ ꯇꯔꯪ ꯆꯠꯇꯨꯅ ꯂꯩꯔꯨꯔꯕ ꯃꯇꯨꯡ, ꯂꯩꯅꯥꯒꯤ ꯑꯁꯤꯕ ꯍꯛꯆꯥꯡ ꯑꯗꯨ ꯀꯩꯗꯧꯒꯅꯤ ꯍꯥꯏꯅ ꯑꯃꯨꯛ ꯈꯟꯅꯔꯝꯃꯤ꯫ ꯑꯗꯨꯒ ꯀꯕꯣꯛꯂꯩꯅ ꯃꯤꯁꯤꯡꯅ ꯀꯤꯗꯅ ꯆꯪꯅꯈꯤꯗ꯭ꯔꯕ ꯏꯐꯨꯠꯄꯥꯠ ꯍꯥꯏꯔꯤꯕ ꯃꯐꯝ ꯑꯗꯨꯗ ꯂꯩꯅꯥꯕꯨ ꯄꯨꯗꯨꯅ ꯍꯨꯟꯆꯦꯛꯂꯝꯗꯨꯅ ꯁꯅꯥꯈꯣꯝꯕꯗ ꯍꯥꯏꯔꯝꯃꯤ꯫ ꯅꯠꯇ꯭ꯔꯗꯤ ꯃꯥꯅ ꯍꯥꯠꯄꯅꯤ ꯍꯥꯏꯅ ꯈꯨꯜ ꯂꯩꯀꯥꯏ ꯇꯥꯛꯈꯤꯅꯤ ꯍꯥꯏꯅꯁꯨ ꯁꯅꯥꯈꯣꯝꯕꯕꯨ ꯀꯤꯍꯜꯂꯝꯃꯤ꯫ ꯑꯗꯨꯅ ꯁꯅꯥꯈꯣꯝꯕꯁꯨ ꯀꯕꯣꯛꯂꯩꯒꯤ ꯋꯥꯗꯨ ꯌꯥꯗꯨꯅ ꯂꯩꯅꯥꯕꯨ ꯐꯤ ꯑꯆꯧꯕ ꯑꯃꯅ ꯌꯣꯝꯗꯨꯅ ꯏꯐꯨꯠꯄꯥꯠ ꯍꯥꯏꯔꯤꯕ ꯂꯥꯏꯐꯝ ꯇꯤꯟꯐꯝ ꯀꯟꯕ ꯃꯤꯅ ꯆꯪꯅꯈꯤꯗ꯭ꯔꯕ ꯄꯥꯠ ꯑꯗꯨꯗ ꯂꯩꯅꯥꯕꯨ ꯄꯨꯗꯨꯅ ꯂꯥꯛꯂꯝꯃꯤ꯫ ꯁꯣꯝꯗꯅ ꯁꯅꯥꯈꯣꯝꯕꯅ ꯂꯩꯅꯥ ꯍꯦꯛ ꯄꯨꯈꯤꯕꯒ ꯀꯕꯣꯛꯂꯩꯅ ꯁꯅꯥꯈꯣꯝꯕꯅ ꯊꯝꯂꯝꯕ ꯈꯥꯎ ꯑꯅꯤꯗꯣ ꯍꯔꯥꯎꯅ ꯅꯣꯛ ꯅꯣꯛꯇꯅ ꯍꯥꯡꯗꯣꯛꯇꯨꯅ ꯌꯦꯡꯂꯝꯃꯤ꯫ ꯑꯗꯨꯕꯨ ꯈꯥꯎ ꯑꯃꯅ ꯂꯩꯇꯨꯝ ꯈꯥꯎ, ꯑꯃꯅ ꯅꯨꯡ ꯑꯄꯥꯕ ꯃꯆꯥ ꯃꯆꯥ ꯃꯌꯥꯝ ꯑꯃ ꯌꯥꯎꯗꯨꯅ ꯂꯩꯔꯝꯃꯤ꯫ ꯃꯗꯨꯗ ꯀꯕꯣꯛꯂꯩꯗꯣ ꯄꯦꯟꯗꯅ ꯀꯟꯅ ꯂꯥꯎꯔꯝꯂꯒ ꯋꯥꯟꯊꯈꯤꯔꯝꯃꯤ꯫ ꯁꯣꯝꯗꯁꯨ ꯁꯅꯥꯈꯣꯝꯕꯗꯣ ꯄꯥꯠ ꯑꯗꯨꯒꯤ ꯃꯔꯝꯗ ꯈꯪꯖꯗꯕꯅꯤꯅ ꯂꯩꯅꯥꯒꯤ ꯑꯁꯤꯕ ꯍꯛꯆꯥꯡ ꯑꯗꯨ ꯄꯨꯗꯨꯅ ꯁꯨꯝ ꯂꯥꯛꯂꯝꯃꯤ꯫ "ꯑꯁ, ꯑꯣꯟꯊꯣꯛꯅ ꯄꯥꯝꯃꯨꯈ꯭ꯔꯦꯗꯀꯣ꯫ ꯃꯃꯜ ꯇꯥꯡꯅ ꯌꯣꯟꯕꯗ ꯇꯥꯞ ꯇꯥꯞ ꯃꯨꯟꯅꯔꯗꯧꯕꯁꯦ ꯀꯩꯁꯨ ꯅꯠꯇꯕꯗ ꯍꯦꯛ ꯁꯤꯗ꯫ ꯃꯁꯤ ꯄꯨꯝꯕ ꯀꯕꯣꯛꯂꯩꯅ ꯄꯪꯕꯗꯒꯤꯅꯤꯀꯣ꯫ ꯃꯆꯪ ꯊꯤꯔꯤꯕ, ꯅꯨꯄꯥꯅ ꯆꯣꯞꯂꯤꯕ, ꯁꯅꯥꯅ ꯄꯥꯝꯂꯤꯕ꯫ ꯃꯌꯦꯛꯀꯤꯗꯤ ꯃꯥ ꯑꯣꯏꯅ ꯁꯤꯔꯒ ꯐꯗꯧꯅꯤ꯫ ꯑꯣ, ꯃꯣꯏꯒꯤ ꯄꯥꯠꯁꯦ ꯌꯧꯗꯤ ꯌꯧꯔꯦꯗꯅ꯫ ꯀꯔꯤꯒꯤꯅꯣ ꯁꯝꯕꯜꯕꯨ ꯑꯁꯨꯛ ꯋꯥꯡꯅ ꯈꯥꯔꯤꯕꯁꯤꯅ? ꯉꯥ ꯌꯥꯝꯅ ꯂꯩꯕ ꯄꯥꯠ ꯑꯣꯏꯔꯝꯒꯅꯤꯕ꯫ ꯑꯗꯨꯒꯤ ꯃꯤꯅ ꯐꯥꯗꯅꯕ ꯑꯗꯨꯅ ꯁꯝꯕꯜꯒꯁꯦ ꯋꯥꯡꯅ ꯈꯥꯔꯤꯕ ꯀꯥꯏꯗꯨꯅꯤ꯫ ꯑꯗꯨꯗꯤ ꯑꯩ ꯂꯩꯅꯥꯁꯦ ꯀꯃꯥꯏꯅ ꯄꯥꯠꯇ ꯊꯥꯗꯔꯝꯒꯅꯤ? ꯁꯝꯕꯜꯁꯦ ꯍꯦꯛꯇ ꯅꯝꯈꯥꯏꯔꯒ ꯆꯪꯂꯒꯦꯗ꯫ ꯑꯗꯨꯒ ꯑꯁꯤꯕꯁꯤ ꯖꯣꯝ ꯂꯥꯎꯅ ꯂꯪꯊꯔꯝꯂꯒ ꯂꯣꯏꯔꯦ꯫ ꯍꯥ, ꯁꯤ ꯑꯣꯏꯔꯗꯤ ꯂꯩꯅꯥ, ꯅꯪꯁꯦ ꯄꯥꯝꯃꯨ ꯄꯥꯝꯃꯨꯅ ꯄꯥꯠꯁꯤꯗ ꯂꯪꯊꯖꯔꯒꯦꯀꯣ꯫ ꯑꯁ, ꯄꯥꯗꯤ ꯄꯥꯝꯃꯨꯏꯍꯦ꯫ ꯁꯅꯥꯈꯣꯝꯕꯅ ꯄꯥꯠ ꯑꯗꯨꯗ ꯂꯩꯅꯥꯕꯨ ꯍꯦꯛ ꯂꯪꯊꯈꯤꯕꯒ ꯄꯥꯠ ꯑꯗꯨꯗ ꯑꯀꯤꯕ ꯐꯪꯅ ꯃꯊꯛ ꯃꯈꯥ ꯑꯣꯟꯗꯨꯅ ꯏꯁꯤꯡꯁꯤꯡ ꯑꯗꯨ ꯅꯣꯝꯂꯛꯂꯝꯃꯤ꯫ ꯃꯗꯨ ꯎꯕꯗ ꯁꯅꯥꯈꯣꯝꯕ ꯄꯥꯈꯠꯈꯤꯗꯨꯅ ꯄꯥꯠ ꯑꯗꯨꯗꯒꯤ ꯀꯕꯣꯛꯂꯩꯒꯤ ꯌꯨꯝ ꯇꯥꯟꯅ ꯑꯃꯨꯛ ꯆꯦꯜꯂꯛꯂꯝꯃꯤ꯫ ꯁꯅꯥꯈꯣꯝꯕꯅ ꯀꯕꯣꯛꯂꯩꯒꯤ ꯌꯨꯝ ꯌꯧꯔꯛꯄꯒ ꯀꯕꯣꯛꯂꯩ ꯋꯥꯈꯜ ꯇꯥꯔꯛꯇꯨꯅ ꯎꯪꯂꯒ ꯐꯝꯗꯨꯅ ꯂꯩꯔꯝꯃꯤ꯫ ꯀꯕꯣꯛꯂꯩ, ꯀꯕꯣꯛꯂꯩ, ꯑꯩ ꯂꯩꯅꯥꯒꯤ ꯑꯁꯤꯕ ꯃꯁꯥꯗꯣ ꯄꯥꯠꯇ ꯊꯥꯗꯔꯝꯂꯕꯅꯤ꯫ ꯑꯗꯨꯒꯅꯦ, ꯄꯥꯠ ꯑꯗꯨꯒꯤ ꯏꯁꯤꯡꯗꯣ ꯃꯊꯛ ꯃꯈꯥ ꯑꯣꯟꯗꯨꯅ ꯏꯔꯩ ꯀꯟꯅ ꯂꯥꯡꯕꯒꯤ ꯋꯥꯅꯤ꯫ ꯑꯩ ꯃꯗꯨ ꯎꯕꯗꯅꯦ, ꯀꯤꯃꯟꯈ꯭ꯔꯤꯗꯨꯅ ꯁꯤꯗ ꯑꯃꯨꯛ ꯆꯦꯜꯂꯛꯂꯤꯕꯅꯤ꯫ ꯃꯁꯤꯒꯤ ꯈꯗ꯭ꯔꯛ ꯑꯁꯤ, ꯑꯩꯗꯤ ꯄꯥꯠꯀꯤ ꯂꯥꯏꯔꯦꯟꯗꯨꯅ ꯌꯣꯠꯇꯅ ꯁꯤꯔꯝꯃꯅꯤꯅ ꯈꯜꯂꯒ, ꯃꯥꯗꯤ ꯍꯤꯡꯂꯒ ꯑꯣꯏꯅ ꯍꯜꯂꯛꯏꯅꯦ꯫ ꯑꯗꯨꯗꯤ ꯂꯥꯏꯔꯦꯟꯅ ꯍꯥꯠꯇ꯭ꯔꯕꯁꯨ ꯑꯩꯅ ꯑꯣꯏꯅ ꯍꯥꯠꯆꯕ ꯇꯥꯔꯦ꯫ ꯅꯪꯅ ꯈꯥꯎ ꯑꯅꯤꯁꯦ ꯁꯅꯥꯅꯤ, ꯁꯦꯟꯅꯤ ꯍꯥꯏꯔꯒ ꯅꯨꯡꯒ ꯂꯩꯇꯨꯝꯒ ꯉꯥꯛꯇ ꯑꯣꯏꯔꯝꯕ꯫ ꯅꯪꯗ ꯍꯥꯠꯂꯒꯦꯅꯦ ꯍꯦ! ꯍꯥꯏ, ꯍꯥꯏ, ꯉꯥꯏꯈꯣ, ꯉꯥꯏꯈꯣꯅꯦ ꯀꯕꯣꯛꯂꯩ ꯅꯪꯕꯣ꯫ ꯋꯥꯔꯤ ꯍꯥꯟꯅ ꯁꯥꯈꯤꯁꯦ ꯍꯥꯏꯕꯅꯦ꯫ ꯋꯥꯔꯤ ꯁꯥꯔꯒ ꯑꯩ ꯑꯃꯨꯛ ꯊꯦꯝꯗꯣꯏ ꯇꯧꯔꯤꯕ ꯅꯠꯇ꯭ꯔꯣ? ꯑꯩ ꯂꯣꯏꯅ ꯈꯪꯉꯕ ꯖꯥꯠꯅꯤ꯫ ꯑꯩꯒꯤ ꯅꯨꯄꯥ ꯑꯣꯏꯕ꯭ꯔꯥ ꯑꯣꯏꯗ, ꯁꯦꯟꯒ ꯁꯅꯥꯒ ꯐꯪꯕ꯭ꯔꯥꯁꯨ ꯐꯪꯗ꯫ ꯑꯗꯨꯒ ꯅꯪꯒꯤ ꯍꯥꯛꯇꯛꯇ ꯏꯆꯥ ꯅꯨꯄꯤ ꯃꯤꯅꯥꯏ ꯑꯣꯏꯅ ꯑꯩꯒꯤ ꯊꯕꯛ ꯁꯨꯅꯅꯕ ꯊꯝꯕ ꯂꯩꯅꯥꯕꯨꯁꯨ ꯑꯔꯦꯝꯕꯗ ꯊꯋꯥꯏ ꯃꯥꯡꯍꯟꯕ꯫ ꯍꯦꯔꯥ, ꯅꯪꯗ ꯍꯥꯠꯇꯗꯤ ꯍꯥꯠꯂꯒꯦꯗ ꯍꯦ꯫ ꯑꯦ, ꯑꯁ, ꯏꯃꯥ, ꯏꯁ, ꯅꯨꯄꯥꯅꯤ, ꯃꯁꯥ ꯀꯜꯂꯤ ꯀꯥꯏꯗꯅ ꯒꯥꯏꯒꯁꯦ ꯏꯟꯊꯨꯔꯒ ꯆꯦꯟꯒꯦ ꯇꯧꯏꯅꯦꯍꯦ꯫ ꯑꯗꯨꯗꯤ ꯅꯈ꯭ꯋꯥꯡꯁꯤꯗ ꯆꯦꯠ ꯆꯦꯠ ꯀꯣꯜꯂꯒ ꯃꯤ ꯇꯥꯟꯅꯕ ꯃꯤ ꯍꯥꯠꯂꯦ ꯍꯥꯠꯂꯦ ꯍꯥꯏꯗꯅ ꯂꯥꯎꯒꯦꯗ ꯍꯦꯛ꯫ ꯍꯦꯛ꯫ ꯑꯃ, ꯃꯁꯤꯒꯤ ꯌꯥꯏꯔꯣꯡ ꯃꯥꯟꯕꯤ ꯅꯨꯄꯤꯁꯤꯗꯤ ꯎꯄꯛꯀ ꯆꯞ ꯃꯥꯟꯅꯩꯅꯦ꯫ ꯑꯁ, ꯑꯣꯟꯊꯣꯛꯅꯁꯨ ꯆꯦꯠꯅ ꯈ꯭ꯋꯥꯡꯁꯤꯗ ꯀꯣꯟꯈ꯭ꯔꯦꯅ ꯇꯧꯔꯤꯁꯦ꯫ ꯁꯤꯗꯤ ꯑꯩ ꯊꯋꯥꯏ ꯁꯣꯏꯗꯅ ꯃꯥꯡꯕ ꯇꯥꯔꯦ꯫ ꯊꯋꯥꯏ ꯃꯥꯡꯕꯕꯨꯗꯤ ꯌꯥꯏꯔꯣꯡ ꯃꯥꯟꯕꯤ ꯅꯨꯄꯤꯁꯦ ꯑꯩꯒꯤ ꯅꯨꯄꯤ ꯑꯣꯏꯔꯒ ꯑꯩꯒꯤ ꯊꯕꯛꯁꯤꯗ ꯑꯣꯏꯅ ꯌꯥꯎꯍꯟꯕꯅ ꯐꯔꯅꯤ꯫ ꯑꯗꯨꯒ ꯈꯔ ꯂꯩꯔꯒ ꯃꯥ ꯑꯃꯨꯛ ꯃꯤꯅꯥꯏ ꯑꯣꯏꯅꯅꯕ ꯌꯣꯟꯊꯣꯛꯈ꯭ꯔꯒ ꯂꯣꯏꯔꯦ꯫ ꯀꯕꯣꯛꯂꯩ, ꯀꯕꯣꯛꯂꯩ, ꯁꯦ, ꯅꯪ ꯂꯥꯎꯒꯅꯣꯕ꯫ ꯑꯩꯅꯦ, ꯅꯪꯅ ꯍꯥꯏꯕ ꯂꯣꯏꯅ ꯌꯥꯔꯒꯦꯕ꯫ ꯁꯦ, ꯁꯦ, ꯊꯥꯗꯣꯛꯑꯝꯃꯤ ꯅꯪꯕꯣ, ꯊꯥꯗꯣꯛꯑꯝꯃꯤ ꯑꯝꯇ꯫ ꯍꯥ? ꯑꯩꯅ ꯍꯥꯏꯕ ꯂꯣꯏꯅ ꯌꯥꯔꯒꯦꯕ꯫ ꯁꯦꯡꯉꯦꯀꯣ?" "ꯁꯦꯡꯉꯦ ꯃꯤ ꯀꯕꯣꯛꯂꯩ, ꯁꯦ ꯊꯥꯗꯣꯛꯑꯣꯕ ꯌꯥꯔꯦꯕ꯫" ꯁꯅꯥꯈꯣꯝꯕꯗꯣ ꯊꯋꯥꯏ ꯃꯥꯡꯕꯕꯨꯗꯤ ꯍꯥꯟꯅ ꯍꯤꯡꯕꯅ ꯐꯩ ꯈꯟꯗꯨꯅ ꯀꯕꯣꯛꯂꯩꯅ ꯍꯥꯏꯕ ꯌꯥꯗꯨꯅ ꯁꯅꯥꯈꯣꯝꯕꯅ ꯀꯕꯣꯛꯂꯩꯕꯨ ꯃꯥꯒꯤ ꯅꯨꯄꯤ ꯑꯣꯏꯅ ꯂꯧꯔꯝꯃꯤ꯫ ꯑꯗꯨꯒ ꯂꯩꯅꯥꯕꯨꯅ ꯅꯨꯄꯥ ꯑꯃꯒ ꯆꯦꯟꯈ꯭ꯔꯦ ꯍꯥꯏꯅ ꯀꯞꯁꯤꯟꯅꯗꯨꯅ ꯀꯕꯣꯛꯂꯩꯅ ꯂꯩꯀꯥꯏꯗ ꯍꯥꯏꯔꯝꯃꯤ꯫ ꯀꯕꯣꯛꯂꯩꯅ ꯐꯅ ꯀꯞꯄꯕꯁꯨ ꯂꯩꯀꯥꯏꯒꯤ ꯑꯃꯗꯤ ꯁꯥꯒꯩꯒꯤ ꯃꯤꯁꯤꯡꯅꯗꯤ ꯊꯥꯖꯔꯝꯗꯦ꯫ ꯁꯣꯝꯗꯅ ꯄꯥꯠ ꯑꯗꯨꯗ ꯉꯥ ꯐꯥꯕ ꯀꯨꯝꯂꯨꯕꯗ ꯂꯥꯏ ꯑꯣꯛꯅꯗꯨꯅ ꯊꯋꯥꯏ ꯊꯥꯈ꯭ꯔꯕ ꯂꯩꯅꯥꯒꯤ ꯃꯃꯥ ꯑꯃꯗꯤ ꯃꯄꯥꯒꯤ ꯊꯋꯥꯏ ꯑꯅꯤꯗꯣ ꯂꯩꯅꯥꯒꯤ ꯊꯋꯥꯏ ꯌꯥꯎꯗ꯭ꯔꯕ ꯍꯛꯆꯥꯡ ꯑꯗꯨꯕꯨ ꯄꯝꯂꯗꯨꯅ ꯊꯋꯥꯏ ꯆꯥꯛꯅ ꯍꯧꯅ ꯍꯧꯅ ꯃꯃꯥꯒ ꯃꯄꯥꯒꯗꯨ ꯀꯞꯂꯝꯃꯤ꯫ ꯑꯗꯨꯒ ꯄꯥꯠ ꯑꯗꯨꯒꯤ ꯂꯥꯏꯔꯦꯝꯕꯤꯕꯨꯁꯨ ꯀꯧꯗꯨꯅ ꯃꯆꯥꯒꯤ ꯊꯋꯥꯏꯕꯨ ꯀꯟꯕꯤꯅꯕ ꯀꯞꯇꯨꯅ ꯍꯥꯏꯖꯔꯝꯃꯤ꯫ ꯂꯩꯅꯥꯒꯤ ꯃꯃꯥꯒ ꯃꯄꯥꯒꯒꯤ ꯊꯋꯥꯏ ꯑꯅꯤꯗꯨꯅ ꯃꯆꯥꯒꯤ ꯋꯥꯖꯕꯗꯨ ꯎꯕꯗ ꯄꯥꯠ ꯑꯗꯨꯒꯤ ꯂꯥꯏꯔꯦꯝꯕꯤ ꯑꯗꯨ ꯂꯩꯅꯥꯒꯤ ꯃꯅꯥꯛꯇ ꯂꯥꯛꯂꯝꯃꯤ꯫ ꯑꯗꯨꯒ ꯃꯇꯝ ꯈꯔꯗꯤ ꯂꯩꯅꯥꯒꯤ ꯊꯋꯥꯏ ꯑꯗꯨꯕꯨ ꯃꯃꯥ ꯃꯄꯥꯒꯤ ꯃꯅꯥꯛꯇ ꯂꯩꯖꯔꯁꯅꯨ ꯍꯥꯏꯅ ꯂꯥꯏꯔꯦꯝꯕꯤ ꯑꯗꯨꯅꯁꯨ ꯈꯥꯝꯂꯝꯃꯤ꯫ ꯑꯁꯨꯝꯅ ꯊꯥ ꯈꯔꯗꯤ ꯂꯩꯅꯥꯒꯤ ꯊꯋꯥꯏ ꯑꯗꯨ ꯃꯃꯥ ꯃꯄꯥꯒꯤ ꯃꯅꯥꯛꯇ ꯌꯥꯝ ꯍꯔꯥꯎꯅ ꯀꯦꯖꯅ ꯂꯩꯖꯔꯝꯃꯤ꯫ ꯑꯁꯨꯝꯅ ꯆꯍꯤ ꯑꯃ ꯃꯄꯨꯡ ꯍꯦꯛ ꯐꯥꯕꯒ ꯂꯥꯏꯔꯦꯝꯕꯤ ꯑꯗꯨꯅ ꯂꯩꯅꯥꯕꯨ ꯊꯋꯥꯏ ꯑꯃꯨꯛ ꯍꯥꯞꯄꯤꯗꯨꯅ ꯍꯤꯡꯍꯜꯂꯝꯃꯤ꯫ ꯑꯗꯨꯒ ꯂꯥꯏꯔꯦꯝꯕꯤ ꯑꯗꯨꯅ ꯂꯩꯅꯥꯗ ꯈꯨꯗꯣꯜ ꯑꯃ ꯄꯤꯔꯝꯃꯤ, ꯃꯗꯨꯗꯤ ꯂꯩꯕꯥꯛ ꯑꯁꯤꯗ ꯂꯩꯔꯤꯕ ꯑꯋꯥ ꯑꯅꯥ ꯇꯥꯔꯕ, ꯂꯥꯏꯅꯥ ꯂꯥꯏꯑꯣꯡ ꯀꯌꯥꯅ ꯐꯤꯕꯝ ꯁꯣꯛꯍꯜꯂꯕ ꯀꯌꯥꯕꯨ ꯂꯩꯅꯥꯒꯤ ꯃꯈꯨꯠꯅ ꯁꯣꯛꯄꯗ ꯐꯕ ꯉꯝꯕ ꯑꯣꯏꯌꯨ ꯍꯥꯏꯗꯨꯅ꯫ ꯑꯗꯨꯒ ꯐꯠꯇ꯭ꯔꯕ ꯃꯅꯦꯒ ꯁꯅꯥꯈꯣꯝꯕ ꯍꯥꯏꯔꯤꯕ ꯅꯨꯄꯥꯁꯤꯕꯨꯁꯨ ꯃꯐꯝꯅ ꯃꯇꯝꯅ ꯌꯥꯝꯅ ꯋꯥꯅ ꯁꯤꯒꯅꯤ ꯍꯥꯏꯅꯁꯨ ꯂꯥꯏꯔꯦꯝꯕꯤ ꯑꯗꯨꯅ ꯂꯩꯅꯥꯗ ꯍꯥꯏꯔꯝꯃꯤ꯫ ꯋꯥꯍꯩ ꯑꯁꯤ ꯍꯥꯏꯔꯒ ꯂꯥꯏꯔꯦꯝꯕꯤꯅ ꯂꯩꯅꯥꯕꯨ ꯌꯨꯝꯗ ꯑꯃꯨꯛ ꯍꯜꯍꯟꯈꯤꯅꯕꯁꯨ ꯍꯥꯏꯔꯝꯃꯤ꯫ ꯑꯗꯨꯕꯨ ꯂꯩꯅꯥꯗꯤ ꯑꯃꯨꯛ ꯍꯤꯡꯕꯁꯨ ꯄꯥꯝꯂꯝꯗꯦ, ꯂꯥꯏꯔꯦꯝꯕꯤꯒꯤ ꯈꯨꯗꯣꯜꯗꯨꯁꯨ ꯄꯥꯝꯂꯝꯗꯦ꯫ ꯃꯥꯗꯤ ꯑꯁꯤꯕ ꯊꯋꯥꯏ ꯑꯣꯏꯅ ꯃꯃꯥ ꯃꯄꯥꯒꯤ ꯃꯅꯥꯛꯇ ꯑꯗꯨꯝ ꯂꯩꯖꯕ ꯑꯗꯨ ꯄꯥꯝꯂꯝꯃꯤ꯫ ꯃꯄꯥꯅ, "ꯏꯄꯥꯒꯤ ꯏꯕꯦꯝꯃ, ꯅꯪ ꯀꯔꯤꯒꯤ ꯀꯞꯂꯤꯕꯅꯣ? ꯆꯠꯂꯣꯅꯦ ꯌꯨꯝꯗ, ꯌꯨꯝꯗ ꯑꯃꯨꯛ ꯍꯜꯂꯣꯅꯦ ꯅꯪꯕꯣ꯫ ꯏꯆꯥꯅ ꯅꯃꯥ ꯑꯩꯒ ꯅꯄꯥ ꯑꯩꯒꯕꯨ ꯍꯦꯛ ꯎꯅꯤꯡꯂꯕꯁꯨ ꯄꯥꯠ ꯑꯁꯤꯗ ꯍꯦꯛꯇ ꯂꯥꯛꯎ꯫" ꯃꯃꯥꯅꯁꯨ, "ꯏꯃꯥꯒꯤ ꯊꯋꯥꯏ, ꯅꯪ ꯀꯔꯤꯒꯤ ꯀꯞꯂꯤꯕꯅꯣ? ꯁꯦ, ꯀꯞꯀꯅꯨꯁꯦ꯫ ꯍꯧꯖꯤꯛꯇꯤ ꯏꯆꯥ ꯀꯞꯄ ꯌꯥꯗꯦꯀꯣ꯫ ꯍꯧꯖꯤꯛꯇꯤ ꯅꯪ ꯏꯃꯥ ꯂꯥꯏꯔꯦꯝꯕꯤꯒꯤ ꯌꯥꯊꯪ ꯏꯟꯗꯨꯅ ꯂꯩꯕꯥꯛ ꯑꯁꯤꯒꯤ ꯑꯋꯥ ꯑꯅꯥ ꯇꯥꯔꯕ, ꯃꯔꯥꯏꯕꯛ ꯊꯤꯔꯕ ꯃꯤꯑꯣꯏ ꯀꯌꯥꯒꯤ ꯄꯨꯟꯁꯤ ꯅꯪꯅ ꯀꯟꯒꯗꯧꯔꯤꯕꯅꯤꯅꯦ꯫ ꯑꯗꯨꯒ ꯏꯆꯥꯕꯨ ꯊꯤꯅ ꯊꯤꯅ ꯑꯣꯠꯂꯤꯕ, ꯊꯋꯥꯏ ꯂꯧꯔꯤꯕ ꯐꯠꯇꯕ ꯃꯤꯑꯣꯏꯁꯤꯡꯕꯨꯅ ꯏꯆꯥꯅ ꯋꯥꯔꯛꯇꯨꯅ ꯋꯥꯈꯜ ꯇꯥꯍꯟꯒꯗꯧꯕꯅꯤ꯫ ꯑꯗꯨꯅ ꯏꯆꯥ ꯀꯞꯄ ꯌꯥꯗꯦ, ꯋꯥꯈꯜ ꯁꯣꯟꯊꯕ ꯌꯥꯗꯦꯀꯣ꯫" "ꯑꯗꯨꯕꯨ ꯏꯃꯥ, ꯑꯩꯗꯤ ꯏꯃꯥ ꯄꯥꯕꯒꯤ ꯃꯅꯥꯛꯇ ꯑꯁꯤꯕ ꯊꯋꯥꯏ ꯑꯣꯏꯅ ꯑꯗꯨꯝ ꯂꯩꯅꯤꯡꯉꯤ꯫ ꯑꯩ ꯌꯨꯝꯗ ꯍꯟꯕ ꯇꯜꯂꯦ, ꯏꯃꯥ꯫" "ꯃꯗꯨ ꯌꯥꯗꯦ, ꯃꯗꯨ ꯌꯥꯗꯦ, ꯏꯃꯥꯒꯤ ꯊꯋꯥꯏ, ꯃꯗꯨ ꯌꯥꯗꯦꯀꯣ꯫ ꯉꯁꯤ ꯅꯃꯥ ꯑꯩꯒ ꯅꯄꯥꯒꯅ ꯄꯥꯠ ꯑꯁꯤꯗ ꯁꯤꯔꯕꯁꯨ, ꯊꯋꯥꯏ ꯑꯣꯏꯅ ꯅꯄꯥꯒ ꯀꯥꯏꯅꯗꯅ ꯂꯩꯕ ꯐꯪꯖꯔꯝꯂꯤꯕꯁꯤ ꯏꯃꯥ ꯂꯥꯏꯔꯦꯝꯕꯤ ꯃꯥꯒꯤ ꯊꯧꯖꯥꯜꯗꯒꯤꯅꯤ꯫ ꯑꯗꯨꯒ ꯉꯁꯤ ꯏꯆꯥꯒ ꯑꯃꯨꯛ ꯍꯟꯅ ꯊꯦꯡꯅꯗꯨꯅ ꯂꯩꯕ ꯐꯪꯖꯔꯝꯂꯤꯕ ꯑꯁꯤꯕꯨꯁꯨ, ꯏꯆꯥꯕꯨ ꯑꯃꯨꯛ ꯍꯟꯅ ꯊꯋꯥꯏ ꯍꯥꯞꯄꯤꯔꯤꯕ ꯑꯁꯤꯁꯨ ꯏꯃꯥ ꯂꯥꯏꯔꯦꯝꯕꯤ ꯃꯥꯒꯤ ꯊꯧꯖꯥꯜ ꯉꯥꯛꯇꯅꯤ꯫ ꯑꯗꯨꯅ ꯍꯧꯖꯤꯛꯇꯤ ꯏꯃꯥ ꯂꯥꯏꯔꯦꯝꯕꯤꯒꯤ ꯌꯥꯊꯪ ꯏꯟꯗꯨꯅ ꯏꯃꯥꯅ ꯍꯥꯏꯕ ꯏꯟꯁꯤꯀꯣ꯫ ꯑꯗꯨꯒꯅꯦ, ꯏꯆꯥꯅ ꯅꯄꯥꯒ ꯅꯃꯥ ꯑꯩꯒꯅꯦ ꯍꯦꯛ ꯎꯅꯤꯡꯂꯕꯁꯨ ꯃꯐꯝ ꯑꯁꯤꯗ, ꯄꯥꯠ ꯑꯁꯤꯗ ꯍꯦꯛꯇ ꯂꯥꯛꯎꯀꯣ, ꯏꯃꯥꯒꯤ ꯏꯕꯦꯝꯃ꯫" ꯃꯃꯥꯒ ꯃꯄꯥꯒꯅ ꯊꯦꯝꯗꯨꯅ ꯂꯩꯅꯥꯕꯨ ꯃꯅꯦꯒꯤ ꯃꯅꯥꯛꯇ ꯃꯃꯥ ꯃꯄꯥꯅ ꯂꯩꯔꯝꯕ ꯌꯨꯝ ꯑꯗꯨꯗ ꯑꯃꯨꯛ ꯍꯜꯂꯛꯈꯤꯔꯝꯃꯤ꯫ ꯂꯩꯅꯥꯅ ꯍꯜꯂꯛꯄꯗꯨ ꯎꯕꯗ ꯂꯩꯀꯥꯏꯒꯤ ꯃꯤꯄꯨꯝ ꯈꯨꯗꯤꯡꯃꯛ ꯏꯉꯛ ꯉꯛꯅ ꯌꯦꯡꯗꯨꯅ ꯂꯩꯅꯔꯝꯃꯤ꯫ ꯄꯥꯎ ꯑꯁꯤ ꯇꯥꯕꯗ ꯀꯕꯣꯛꯂꯩꯒ ꯁꯅꯥꯈꯣꯝꯕꯒꯗꯤ ꯄꯨꯡꯉꯛ ꯉꯛꯈ꯭ꯔꯦ꯫ "ꯀꯔꯤ ꯗꯣꯁꯥꯅꯣꯅꯦ ꯑꯩꯉꯣꯟꯗ ꯇꯥꯔꯤꯕ ꯗꯣꯁꯥꯁꯤꯕꯣ? ꯃꯁꯤꯒꯤ ꯌꯩꯔꯣꯡ ꯅꯨꯄꯤꯁꯦ ꯍꯦꯛ ꯊꯦꯡꯅꯔꯨꯕꯗꯒꯤ ꯑꯩꯒꯤ ꯄꯨꯟꯁꯤꯁꯤ ꯃꯊꯛ ꯃꯈꯥ ꯄꯨꯡꯑꯣꯟ ꯍꯦꯛ ꯑꯣꯜꯂꯤꯗꯀꯣ꯫ ꯃꯥꯒ ꯊꯦꯡꯅꯗ꯭ꯔꯤꯉꯩꯗꯗꯤ ꯑꯩꯒꯤ ꯄꯨꯟꯁꯤꯁꯦ ꯀꯌꯥꯗ ꯅꯨꯡꯉꯥꯏꯖꯔꯝꯈ꯭ꯔꯕꯅꯣ꯫ ꯈꯨꯡꯒꯪ ꯈꯨꯡꯒꯪꯗ ꯆꯠꯇꯨꯅ ꯂꯥꯏꯔꯕꯤ ꯑꯄꯪꯕꯤ ꯅꯨꯄꯤꯁꯤꯡꯁꯦ ꯑꯩꯅ ꯇꯥ ꯇꯧꯗꯨꯅ ꯊꯦꯝ ꯊꯦꯝꯗꯨꯅ ꯄꯨꯔꯒ ꯑꯇꯣꯞꯄ ꯂꯩꯕꯥꯛ ꯀꯌꯥꯗ ꯌꯣꯟꯊꯣꯛꯂꯒ ꯁꯦꯟ ꯃꯌꯥꯝ ꯑꯃ ꯊꯥꯗꯗꯅ ꯀꯌꯥꯗ ꯅꯨꯡꯉꯥꯏꯅ ꯂꯩꯖꯔꯝꯈ꯭ꯔꯕ꯫ ꯑꯗꯨꯗꯁꯨ ꯅꯠꯇꯅ ꯑꯩꯅ ꯍꯦꯛ ꯄꯥꯝꯕ ꯅꯨꯄꯤ ꯌꯥꯎꯔꯒꯅ ꯃꯇꯝ ꯈꯔ ꯑꯩꯒꯤ ꯅꯨꯄꯤ ꯑꯣꯏꯔꯦꯔꯒ ꯑꯃꯨꯛ ꯌꯣꯟꯊꯣꯛꯂꯤꯝꯅꯦꯕ꯫ ꯑꯗꯨꯒ ꯍꯧꯖꯤꯛꯇꯤ ꯃꯁꯤꯒꯤ ꯅꯨꯄꯤꯁꯦ ꯍꯦꯛ ꯊꯦꯡꯅꯔꯨꯕꯗꯒꯤꯅꯦ ꯃꯤꯍꯥꯠꯄꯁꯨ ꯇꯥꯔꯦ, ꯃꯥꯁꯨ ꯑꯩꯒꯤ ꯅꯨꯄꯤ ꯑꯣꯏꯅ ꯂꯧꯔꯦ꯫ ꯑꯗꯨꯒ ꯃꯥꯕꯨ ꯑꯥꯗ ꯄꯨꯔꯒ ꯌꯣꯟꯊꯣꯛꯀꯦ ꯈꯟꯖꯔꯝꯕꯗꯣ ꯑꯣꯟꯅ ꯇꯩꯅꯗꯅ ꯑꯩ ꯑꯣꯏꯅ ꯃꯥꯒꯤ ꯃꯤꯅꯥꯏ ꯑꯣꯏꯗꯅ ꯆꯥꯛ ꯈꯔ ꯊꯣꯡ, ꯐꯤ ꯈꯔ ꯁꯨ, ꯋꯥꯏ ꯈꯔ ꯇꯩ ꯇꯧꯗꯅꯅꯦ ꯈꯨꯜ ꯑꯁꯤꯗꯒꯤ ꯊꯣꯛꯄ ꯉꯝꯗ꯭ꯔꯦ ꯍꯥꯏꯕ꯫ ꯑꯗꯨꯒ ꯍꯧꯖꯤꯛꯅ ꯁꯤꯈ꯭ꯔꯕꯤ ꯂꯩꯅꯥꯗꯨꯕꯨ ꯍꯜꯂꯛꯑꯦꯅ ꯍꯥꯏꯔꯤꯕꯗꯨꯕꯨ ꯀꯔꯤ ꯋꯥꯅꯣ ꯍꯥꯏꯕꯅꯤꯗ ꯁꯤꯕꯨ?" "ꯀꯗꯥꯏꯗ ꯂꯩꯈ꯭ꯔꯦ ꯑꯩꯒꯤ ꯅꯨꯡꯁꯤꯕ ꯏꯄꯨꯔꯣꯏꯕꯗꯨꯕꯣ? ꯅꯪꯗꯤ ꯃꯅꯤꯡꯗꯨꯗ ꯀꯩꯗꯧꯔꯤꯕ? ꯅꯪꯅ, ꯍꯩꯃꯥ, ꯀꯞꯄꯤꯔꯣ ꯍꯥꯏꯁꯦ? ꯀꯞꯀꯅꯨꯋꯣ, ꯅꯪꯅ ꯀꯞꯄꯁꯦ ꯑꯩ ꯊꯋꯥꯏ ꯌꯥꯝꯅ ꯅꯨꯡꯉꯥꯏꯇꯦ ꯍꯥꯏꯕ꯫ ꯑꯗꯣ ꯄꯥꯎ ꯑꯃ ꯇꯥꯔꯕ꯭ꯔꯥ? ꯅꯪꯅ ꯍꯥꯠꯈꯤꯕ ꯑꯩꯒꯤ ꯏꯕꯨꯡꯒꯤ ꯃꯆꯥ ꯂꯩꯅꯥꯗꯣ ꯑꯃꯨꯛ ꯍꯜꯂꯛꯑꯦ꯫ ꯂꯩꯀꯥꯏꯗ ꯃꯥ ꯌꯦꯡꯕ ꯃꯤ ꯃꯌꯥꯝ ꯑꯃ ꯆꯠꯅꯈ꯭ꯔꯦ ꯍꯥꯏꯕ꯫ ꯑꯗꯣ ꯏꯕꯥꯅꯤ ꯍꯧꯖꯤꯛ ꯀꯩꯗꯧꯁꯦ ꯍꯥꯏꯕꯅꯣ? ꯑꯁꯦꯡꯕ ꯋꯥꯔꯤꯁꯤꯡꯗꯣ ꯃꯥꯅ ꯈꯨꯜꯒꯤ ꯃꯤꯁꯤꯡꯗ ꯂꯣꯏꯅ ꯍꯥꯏꯗꯣꯛ ꯇꯝꯗꯣꯛꯂꯕꯗꯤ ꯏꯕꯥꯅꯤ ꯄꯥꯡ ꯇꯤꯡꯉꯒ ꯅꯨꯡꯁꯥꯗ ꯌꯥꯏꯐꯧ ꯐꯧꯔꯅꯤ ꯍꯥꯏꯕꯅꯦꯃꯤ ꯅꯪꯕꯣ꯫" "ꯑꯩꯅ ꯃꯥ ꯍꯥꯠꯄ ꯅꯠꯇꯦ, ꯃꯁꯥ ꯃꯊꯟꯇ ꯊꯥꯡꯅ ꯊꯤꯟꯖꯤꯜꯂꯒ ꯁꯤꯖꯈꯤꯕꯅꯤ꯫ ꯅꯪꯅ ꯃꯇꯝ ꯄꯨꯝꯕꯗ ꯑꯩꯅ ꯍꯥꯠꯄꯅꯦ, ꯑꯩꯅ ꯍꯥꯠꯄꯅꯦꯅ ꯍꯦꯛ ꯍꯦꯛ ꯍꯥꯏꯔꯤꯕꯗꯣ ꯀꯔꯤꯒꯤꯅꯣꯕ? ꯑꯩ ꯅꯨꯃꯤꯗꯥꯡ ꯑꯗꯨꯗ ꯌꯨꯝꯁꯤꯗ ꯍꯜꯂꯛꯇꯕꯤꯗ ꯑꯗꯨꯝ ꯆꯦꯜꯍꯜꯂꯝꯂꯗꯤꯅꯦ, ꯑꯩ ꯍꯧꯖꯤꯛ ꯀꯌꯥꯝ ꯅꯨꯡꯉꯥꯏꯅ ꯂꯩꯖꯔꯝꯒꯅꯤ꯫" ꯏꯁ, ꯃꯥꯒꯤ ꯑꯁꯤꯒꯤ ꯋꯥꯁꯦ ꯍꯦꯛꯇ ꯍꯥꯏꯔꯛꯀꯅꯤꯕ꯫ ꯍꯣ, ꯂꯥꯏꯅꯅꯦ, ꯑꯩꯁꯦ ꯅꯇꯨ ꯑꯣꯏꯌꯨ, ꯅꯪꯅ ꯑꯩꯒꯤ ꯏꯄꯨꯔꯣꯏꯕ ꯑꯣꯏꯖꯔꯣ ꯍꯥꯏꯗꯅꯅꯦ, ꯂꯥꯏꯅ ꯁꯤꯟꯕꯤꯗꯅ ꯅꯪꯗꯣ ꯑꯩꯒꯤ ꯅꯥꯛꯇ ꯑꯃꯨꯛ ꯆꯦꯜꯂꯛꯏꯕ꯫ ꯑꯗꯨꯒꯅꯦ, ꯑꯩ ꯍꯨꯟꯆꯦꯛꯂꯝꯂꯒ ꯍꯦꯛ ꯆꯦꯟꯒꯦ ꯈꯜꯂꯕ, ꯅꯪ ꯑꯗꯨꯝ ꯁꯤꯔꯦ ꯈꯪꯉꯨ꯫ ꯑꯩꯅ ꯁꯥꯒꯩꯒꯤ ꯂꯩꯀꯥꯏꯒꯤ ꯃꯤꯁꯤꯡꯗꯅꯦ, ꯅꯪ ꯀꯔꯝꯕ ꯃꯤꯅꯣꯗꯣ ꯂꯣꯏꯅ ꯍꯥꯏꯔꯒꯅꯦ ꯊꯝꯈ꯭ꯔꯕꯅꯤ꯫ ꯑꯩ ꯍꯦꯛ ꯊꯅꯝꯂꯒ ꯈꯨꯜ ꯑꯁꯤꯗꯒꯤ ꯍꯦꯛ ꯊꯣꯔꯛꯄꯗꯅꯦ ꯍꯥꯠꯇꯣꯛꯑꯣꯗꯅ ꯍꯥꯏꯈ꯭ꯔꯕꯅꯤ꯫ ꯑꯗꯨꯒ ꯑꯩꯁꯦ ꯌꯨꯝꯁꯤꯗ ꯍꯦꯛ ꯁꯤꯕ ꯅꯥꯕ ꯊꯣꯛꯂꯕ, ꯅꯪꯁꯨ ꯍꯤꯡꯅ ꯍꯤꯡꯅ ꯅꯋꯨꯟꯗꯣ ꯈꯣꯛꯂꯒꯅꯦ ꯃꯩꯊꯛꯇ ꯊꯨꯝ ꯃꯣꯔꯣꯛ ꯇꯩꯔꯒ ꯌꯥꯏꯌꯣꯗꯅ ꯍꯥꯏꯈ꯭ꯔꯕꯅꯤ꯫ ꯀꯕꯣꯛꯂꯩꯒ ꯁꯅꯥꯈꯣꯝꯕꯒꯅ ꯃꯅꯤꯡꯗ ꯉꯥꯡꯅꯔꯤꯉꯩꯗ ꯂꯩꯀꯥꯏꯒꯤ ꯑꯍꯜ ꯃꯌꯥꯝ ꯑꯃ ꯂꯩꯅꯥꯒꯤ ꯌꯨꯝꯗ ꯆꯪꯂꯛꯂꯝꯃꯤ꯫ ꯂꯩꯀꯥꯏꯒꯤ ꯑꯍꯜꯁꯤꯡꯅ, "ꯀꯕꯣꯛꯂꯩ! ꯀꯕꯣꯛꯂꯩ! ꯃꯄꯥꯟꯗ ꯊꯣꯔꯛꯎ ꯂꯥꯎꯅꯦꯍꯦ! ꯌꯦꯡꯉꯨꯅꯦ, ꯂꯩꯅꯥ ꯍꯜꯂꯛꯑꯦꯅꯦ ꯅꯪꯕꯣ! ꯃꯁꯛꯀꯁꯦ ꯍꯥꯟꯅꯗꯒꯤ ꯑꯣꯟꯊꯣꯛꯅ ꯍꯦꯟꯅ ꯐꯖꯔꯒ ꯍꯜꯂꯛꯑꯦ ꯍꯥꯏ ꯋꯥꯅꯤ!" ꯀꯔꯤ ꯍꯥꯏꯕ? ꯍꯥꯟꯅꯗꯒꯤ ꯍꯧꯖꯤꯛꯅ ꯍꯦꯟꯅ ꯃꯁꯛ ꯐꯖꯔꯒ ꯍꯜꯂꯛꯑꯦ ꯍꯥꯏꯕ? ꯑꯁꯦꯡꯕ꯭ꯔꯅꯦ ꯍꯥꯏꯔꯤꯁꯤꯕꯣ? ꯑꯩꯕꯨ ꯑꯃꯨꯛꯇ ꯌꯦꯡꯂꯨꯒꯦꯗꯦ꯫ ꯑꯗꯨꯒ ꯊꯃꯣꯏꯁꯦ ꯄꯣꯊꯥꯕ꯭ꯔꯥ ꯌꯥꯕ꯭ꯔꯥ ꯌꯦꯡꯒꯦ꯫ ꯌꯩꯔꯣꯡ ꯅꯨꯄꯤꯁꯦ ꯎꯃꯟꯗꯅ ꯑꯩ ꯉꯥꯎꯔꯕꯅꯦꯕ ꯑꯩ꯫ ꯃꯁꯤꯒꯤ ꯅꯨꯄꯤꯁꯤꯅ ꯑꯩꯉꯣꯟꯗ ꯌꯦꯠꯄꯁꯦ ꯌꯦꯠꯈ꯭ꯔꯦꯗꯀꯣ ꯑꯋꯣꯏꯕ꯫ ꯐꯩ, ꯍꯟꯗꯛꯇꯤ ꯑꯃꯨꯛ ꯍꯟꯅ ꯍꯜꯂꯛꯇꯅꯕ ꯑꯩꯅ ꯑꯣꯏꯅ ꯍꯥꯠꯇꯣꯛꯆꯕ ꯇꯥꯔꯦ꯫ ꯑꯗꯨꯒ ꯃꯩ ꯇꯨꯝꯅ ꯃꯁꯥꯁꯦ ꯊꯥꯗꯣꯛꯀꯦ ꯈꯪꯒꯅꯤꯕ꯫ ꯀꯕꯣꯛꯂꯩꯒ ꯁꯅꯥꯈꯣꯝꯕꯒꯅ ꯃꯄꯥꯟꯗ ꯆꯦꯟꯊꯣꯔꯛꯇꯨꯅ ꯌꯦꯡꯂꯨꯕꯗꯗꯤ ꯑꯁꯦꯡꯕꯒꯤꯁꯨ ꯂꯩꯅꯥꯗꯨ ꯃꯁꯛ ꯃꯇꯧ ꯈꯨꯐꯖ ꯑꯃ ꯆꯥꯗꯅ ꯂꯦꯞꯇꯨꯅ ꯃꯣꯃꯣꯟ ꯅꯣꯛꯇꯨꯅ ꯂꯩꯔꯝꯃꯤ꯫ ꯃꯗꯨ ꯎꯕꯗ ꯁꯅꯥꯈꯣꯝꯕꯗꯤ ꯃꯇꯤꯟ ꯑꯔ ꯑꯔ ꯇꯥꯈꯩ ꯌꯦꯡꯗꯨꯅ ꯂꯩꯈ꯭ꯔꯦ꯫ ꯑꯗꯨꯒ ꯀꯕꯣꯛꯂꯩꯗꯤ ꯈꯣꯏꯗꯧ ꯁꯥꯎꯅꯤꯡꯕꯅ ꯂꯣꯏꯔꯦ꯫ ꯑꯗꯨꯒ ꯑꯃꯨꯛꯁꯨ ꯂꯩꯅꯥꯅ ꯃꯤꯁꯤꯡꯗ ꯀꯔꯤ ꯍꯥꯏꯔꯝꯒꯗꯕꯅꯣ ꯍꯥꯏꯅ ꯈꯟꯕꯗ ꯀꯤꯕꯅꯁꯨ ꯂꯣꯏꯔꯝꯃꯤ꯫ ꯑꯗꯨꯕꯨ ꯂꯩꯅꯥꯅ ꯂꯩꯀꯥꯏꯒꯤ ꯃꯤꯁꯤꯡꯗ ꯀꯔꯤꯃꯠꯇ ꯍꯥꯏꯗꯣꯛꯂꯝꯗꯦ꯫ ꯃꯇꯝ ꯈꯔ ꯑꯔꯥꯞꯄ ꯈꯨꯜ ꯑꯃꯗ ꯆꯠꯇꯨꯅ ꯂꯩꯅꯥ ꯂꯥꯏꯑꯣꯡ ꯀꯌꯥꯒꯤ ꯐꯍꯟꯕ ꯉꯝꯅꯅꯕ ꯃꯍꯩ ꯇꯝꯕ ꯆꯠꯂꯨꯕꯅꯤ ꯍꯥꯏꯅ ꯍꯥꯏꯔꯝꯃꯤ꯫ ꯑꯁꯨꯝꯅ ꯃꯤꯁꯤꯡꯗꯨ ꯂꯩꯅꯥꯒꯤ ꯋꯥꯔꯤ ꯇꯥꯔꯕ ꯃꯇꯨꯡꯗ ꯃꯥꯒꯤ ꯃꯥꯒꯤ ꯌꯨꯝꯗ ꯑꯃꯨꯛ ꯍꯟꯅꯈꯤꯔꯝꯃꯤ꯫ ꯃꯣꯏ ꯍꯦꯛ ꯆꯠꯅꯈꯤꯕꯒ ꯁꯅꯥꯈꯣꯝꯕꯅ, "ꯑꯣꯟꯊꯣꯛꯅꯁꯨ ꯐꯖꯈ꯭ꯔꯦꯗꯀꯣ, ꯐꯖꯃꯟꯗꯅ ꯆꯥꯊꯣꯛꯅꯤꯡꯕ ꯑꯃ ꯍꯦꯛ ꯐꯥꯎꯏꯗ꯫" ꯇꯥꯅꯤꯡꯗꯦꯍꯦ, ꯅꯇꯤꯟꯒꯗꯣ ꯑꯔ ꯑꯔ ꯇꯥꯔꯤꯗꯣ ꯍꯥꯟꯅ ꯑꯝꯇ ꯇꯩꯊꯣꯛꯎ꯫ ꯑꯗꯨꯒꯅꯦ, ꯃꯁꯤꯒꯤ ꯃꯤꯅꯥꯏ ꯅꯨꯄꯤꯁꯤꯅ ꯁꯤꯔꯒ ꯀꯃꯥꯏꯅ ꯑꯃꯨꯛ ꯍꯜꯂꯛꯏꯅꯣ ꯍꯥꯏꯕꯅꯤꯗ꯫ ꯂꯥꯎ, ꯏꯃꯨꯡꯗ ꯆꯪꯉꯨ ꯂꯥꯎ꯫ ꯈꯨꯠ ꯄꯦꯟꯅꯅꯦ ꯇꯞ ꯇꯥꯡꯒꯩ ꯑꯃꯨꯛꯇ ꯐꯨꯒꯦ꯫ ꯑꯩꯅ ꯍꯥꯏꯕꯗꯤ ꯁꯤꯔꯨꯕꯗꯒꯤ ꯍꯤꯡꯂꯒ ꯑꯃꯨꯛ ꯂꯥꯛꯏꯁꯨ ꯏꯅꯦꯁꯦ ꯃꯋꯥ ꯅꯥꯏꯕ ꯈꯪꯂꯝꯃꯦꯍꯦ꯫ ꯑꯩ ꯌꯦꯠꯄꯤꯔꯔꯣꯏꯒꯦꯗꯅ ꯈꯜꯂꯒ ꯑꯃꯨꯛ ꯍꯜꯂꯒ ꯆꯠꯈꯣꯗꯅ꯫ ꯑꯗꯨꯗꯤ ꯅꯠꯇꯦ, ꯍꯦꯛꯇ ꯌꯨꯝꯁꯤꯗ ꯆꯪꯉꯛꯑꯦ ꯍꯥꯏꯕꯅꯤꯗ꯫ ꯍꯧꯖꯤꯛꯇꯤ ꯅꯪ ꯑꯃꯨꯛ ꯂꯥꯛꯑꯕꯅꯤꯅ ꯏꯋꯥ ꯑꯆꯣꯞꯄꯁꯦ ꯁꯦꯟꯅꯕ ꯑꯃꯨꯛ ꯋꯥꯗꯧꯔꯤꯕꯁꯦ꯫ ꯀꯕꯣꯛꯂꯩ, ꯑꯉꯥꯡꯁꯦ ꯍꯜꯂꯛꯄꯗ ꯉꯥꯏꯔꯤ, ꯑꯉꯥꯡꯗ ꯐꯨꯒꯅꯨꯀꯣ꯫ ꯂꯩꯀꯥꯏꯅ ꯍꯦꯛ ꯈꯪꯕꯗꯅꯦ, ꯍꯟꯗꯛꯇꯤ ꯏꯕꯥꯅꯤ ꯆꯦꯟꯐꯝ ꯂꯩꯔꯣꯏꯍꯦ꯫ ꯑꯗꯨꯁꯨ ꯆꯨꯝꯃꯤꯅꯦ꯫ ꯑꯗꯨꯒ ꯂꯩꯅꯥ, ꯅꯪꯅ ꯂꯩꯀꯥꯏꯗ ꯑꯁꯦꯡꯕ ꯋꯥ ꯑꯃꯠꯇ ꯍꯥꯏꯗ꯭ꯔꯤꯕꯁꯦ ꯀꯔꯤꯒꯤꯅꯣ? ꯅꯕꯨꯛꯇ ꯊꯥꯡꯅ ꯊꯤꯟꯖꯤꯟꯖꯗꯅ ꯏꯅ ꯏꯃꯨꯡꯁꯦ ꯄꯨꯝꯇꯥꯎ ꯇꯥꯎꯈꯩ ꯁꯤꯔꯦꯗꯅ ꯅꯄꯥꯒ ꯅꯃꯥꯒꯅ ꯁꯤꯈꯤꯕ ꯄꯥꯠ ꯑꯗꯨꯗ ꯍꯨꯟꯆꯤꯛꯂꯨꯔꯤꯕꯅꯤ꯫ ꯅꯪꯅ ꯑꯃꯨꯛ ꯍꯤꯡꯂꯒ ꯂꯥꯛꯏꯕꯁꯦ ꯁꯤ ꯀꯃꯥꯏꯅꯅꯣꯕ, ꯍꯥ? ꯑꯗꯨꯁꯨ ꯆꯍꯤ ꯑꯃꯒꯤ ꯃꯇꯨꯡꯗ꯫ ꯅꯠꯇ꯭ꯔꯒ ꯅꯪ ꯚꯨꯠ ꯑꯣꯜꯂꯒ ꯂꯥꯛꯄꯗꯤ ꯅꯠꯇꯦꯀꯣ? ꯚꯨꯠ ꯑꯣꯏꯔꯁꯨ ꯑꯩꯗꯤ ꯀꯤꯗꯦ꯫ ꯑꯁꯨꯛ ꯌꯥꯝꯅ ꯃꯁꯛ ꯃꯇꯧ ꯐꯖꯕꯤ ꯚꯨꯠꯇꯤ ꯂꯤꯁꯤꯡ ꯂꯤꯁꯤꯡ ꯂꯥꯛꯑꯣ ꯍꯥꯏꯔꯤꯕꯅꯦ ꯑꯩꯒꯤꯗꯤ꯫ ꯅꯪꯀꯣ, ꯌꯥꯝ ꯆꯣꯞꯄꯛꯀꯅꯨꯍꯦ, ꯁꯤꯖꯤꯅꯤꯍꯦ ꯅꯪ꯫ ꯂꯩꯅꯥ, ꯅꯪꯅ ꯅꯣꯛꯃꯤ ꯅꯣꯛꯃꯤ ꯇꯧꯔꯒ ꯑꯗꯨꯝ ꯂꯩꯔꯤꯕꯗꯨꯕꯨ ꯀꯔꯤꯒꯤꯅꯣꯕ? ꯑꯁꯦꯡꯕꯗꯣ ꯍꯥꯏꯌꯨꯅꯦ, ꯅꯠꯇ꯭ꯔꯕꯗꯤ ꯅꯪ ꯍꯟꯗꯛꯇꯤ ꯑꯩꯒꯤ ꯈꯨꯠꯇ ꯁꯣꯏꯗꯅ ꯁꯤꯔꯔꯅꯤ꯫ ꯅꯦꯅꯦ, ꯉꯁꯤ ꯑꯩꯅ ꯍꯔꯥꯎꯖꯕ ꯅꯣꯛꯄ ꯐꯪꯖꯔꯤꯕꯁꯦ ꯅꯦꯅꯦꯒ ꯃꯥꯃꯒꯒꯤ ꯃꯄꯥꯜꯗꯒꯤꯅꯦ꯫ ꯃꯥꯃꯒ ꯍꯥꯏꯔꯛꯏꯅꯦ꯫ ꯑꯁ, ꯃꯅꯦ ꯂꯧꯔꯦ ꯁꯤꯅꯤꯅꯦ꯫ ꯑꯁ꯫ ꯑꯦ, ꯑꯗꯨꯗꯤ ꯀꯃꯥꯏꯅ? ꯏꯅꯦꯒ ꯃꯥꯃꯒꯅ ꯑꯩꯕꯨ ꯍꯥꯠꯇꯨꯅ ꯏꯃꯥ ꯏꯄꯥꯒꯤ ꯃꯅꯥꯛꯇ ꯊꯝꯕꯤꯔꯝꯕꯗꯨꯅ ꯉꯁꯤꯗꯤ ꯏꯃꯥ ꯏꯄꯥꯒꯁꯨ ꯎꯅꯖꯔꯦ꯫ ꯃꯅꯥꯛꯇ ꯀꯦꯅ ꯑꯣꯏꯅꯖꯅ ꯂꯩꯕꯁꯨ ꯐꯪꯖꯔꯦ꯫ ꯑꯗꯨꯒ ꯊꯋꯥꯏ ꯑꯃꯨꯛ ꯍꯤꯡꯗꯨꯅ ꯏꯃꯥ ꯄꯥꯕꯅ ꯂꯩꯔꯝꯕ ꯌꯨꯝꯁꯤꯗ ꯑꯃꯨꯛ ꯍꯜꯂꯛꯄꯁꯨ ꯉꯝꯖꯔꯤꯕꯁꯤꯗꯤ꯫ ꯂꯩꯅꯥꯒꯤ ꯋꯥꯗꯣ ꯇꯥꯔꯒ ꯀꯕꯣꯛꯂꯩꯒ ꯁꯅꯥꯈꯣꯝꯕꯒꯗꯣ ꯏꯉꯛ ꯉꯛꯇꯨꯅ ꯂꯩꯅꯥꯗ ꯃꯨꯟꯅ ꯌꯦꯡꯗꯨꯅ ꯂꯩꯔꯝꯃꯤ꯫ ꯑꯗꯨꯕꯨ ꯂꯩꯅꯥꯗꯤ ꯋꯥꯍꯩꯁꯦ ꯍꯥꯏꯔꯝꯂꯒ ꯈꯨꯜꯗ ꯑꯃꯨꯛ ꯊꯣꯛꯈꯤꯔꯝꯃꯤ꯫ ꯂꯩꯅꯥꯅ ꯊꯣꯛꯈꯤꯕꯒ ꯁꯅꯥꯈꯣꯝꯕꯒ ꯀꯕꯣꯛꯂꯩꯒꯗꯣ ꯂꯩꯅꯥꯒꯤ ꯃꯔꯝꯗ ꯋꯥ ꯑꯃꯨꯛ ꯈꯟꯅꯗꯨꯅ ꯂꯩꯍꯧꯏ꯫ ꯅꯨꯃꯤꯗꯥꯡ ꯐꯅ ꯊꯦꯡꯖꯤꯜꯂꯛꯂꯕꯗ ꯂꯩꯅꯥ ꯌꯨꯝꯗ ꯍꯜꯂꯛꯂꯝꯗꯦ꯫ ꯑꯗꯨꯅ ꯁꯅꯥꯈꯣꯝꯕꯒ ꯀꯕꯣꯛꯂꯩꯒꯗꯣ ꯂꯩꯅꯥ ꯊꯤꯕ ꯈꯨꯜꯗ ꯊꯣꯔꯛꯂꯝꯃꯤ꯫ ꯃꯁꯛꯅꯀ ꯃꯁꯛ ꯐꯖꯕꯅꯦ꯫ ꯑꯩꯅ ꯐꯥꯗ꯭ꯔꯤꯉꯩꯗ ꯃꯤꯅ ꯍꯥꯟꯅ ꯐꯥꯔꯒꯒ ꯄꯨꯈ꯭ꯔꯕ ꯖꯥꯠꯂꯅꯦ? ꯑꯗꯨꯃꯥꯏꯅꯒ ꯇꯧꯔꯕꯗꯤꯅꯦ, ꯑꯩ ꯃꯥꯡꯖꯔꯦꯗꯀꯣ꯫ ꯅꯇꯨ ꯑꯩ ꯑꯃ ꯏꯆꯥꯎ ꯆꯥꯎꯅ ꯅꯅꯥꯛꯇ ꯂꯩꯔꯁꯤꯗ ꯅꯪꯅ ꯑꯩꯅ ꯁꯥꯎꯅꯤꯡꯕ ꯋꯥꯁꯦ ꯁꯨꯝ ꯉꯥꯡꯂꯤꯕꯁꯤꯕꯨ ꯀꯔꯤꯒꯤꯅꯣ, ꯍꯥ? ꯅꯪꯅ ꯂꯩꯅꯥꯁꯦ ꯅꯇꯨ ꯑꯣꯏꯕ ꯌꯥꯝꯅ ꯄꯥꯝꯕ꯭ꯔꯕ, ꯍꯥ? ꯄꯥꯝꯕ꯭ꯔꯕ ꯅꯪ? ꯃꯥꯗꯤ ꯑꯩꯗ ꯅꯠꯇꯦ, ꯅꯨꯄꯥ ꯂꯣꯏꯅ ꯃꯇꯨ ꯑꯣꯏꯕ ꯄꯥꯝꯂꯝꯒꯅꯤ꯫ ꯑꯗꯨꯒ ꯅꯪꯗꯤ ꯑꯩꯒꯤ ꯅꯨꯄꯤ ꯑꯣꯏꯅꯕꯨ ꯎꯗꯦꯅꯦ꯫ ꯅꯣꯡꯉꯥꯟꯕꯗꯒꯤ ꯅꯨꯃꯤꯠ ꯇꯥꯕ ꯑꯃ ꯈꯣꯡꯗꯨꯅ ꯂꯩꯕ ꯍꯨꯏꯖꯥꯎ ꯑꯃꯨꯕ ꯃꯆꯤꯜ ꯇꯨꯝꯕꯗꯣ ꯌꯥꯝ ꯃꯥꯜꯂꯤ꯫" "ꯐꯥꯒꯤ ꯇꯧꯕꯅꯤꯗ꯫ ꯑꯗꯣ ꯂꯩꯅꯥꯗꯨꯕꯨ ꯀꯗꯥꯏꯗ ꯑꯃꯨꯛ ꯆꯠꯈ꯭ꯔꯖꯥꯠꯅꯣꯅꯦ? ꯍꯧꯖꯤꯛ ꯐꯥꯎꯕ ꯌꯨꯝꯗ ꯍꯜꯂꯛꯇ꯭ꯔꯤꯕꯁꯤꯕꯣ?" "ꯃꯁꯤꯒꯤ ꯅꯨꯄꯤꯁꯦ ꯂꯩꯇꯕꯗꯅꯦ ꯑꯩ ꯀꯌꯥꯝ ꯅꯨꯡꯉꯥꯏꯅ ꯂꯩꯔꯝꯃꯤ꯫ ꯍꯧꯖꯤꯛꯇꯤ ꯃꯥ ꯍꯦꯛ ꯂꯥꯛꯄꯗꯒꯤ ꯑꯩꯒꯤ ꯈꯣꯏꯗꯧꯁꯦ ꯄꯪꯁꯥꯎꯗ ꯁꯥꯎꯅꯤꯡꯕꯗꯣ ꯑꯃꯨꯛ ꯍꯧꯔꯦꯕ꯫ ꯀꯥꯟꯅꯗꯦ, ꯂꯩꯅꯥꯁꯦ ꯊꯦꯝꯂꯒꯅꯦ ꯅꯪꯒꯤ ꯅꯨꯄꯤ ꯌꯣꯟꯐꯝ ꯑꯗꯨꯗ ꯄꯨꯔꯒꯅꯦ ꯃꯃꯜ ꯇꯥꯡꯅ ꯌꯣꯟꯊꯣꯛꯂꯨꯔꯁꯤ꯫ ꯑꯗꯨꯒ ꯃꯗꯨꯗ ꯐꯪꯂꯛꯄ ꯁꯦꯜꯗꯨꯅꯅꯦ ꯏꯪꯈꯣꯜ ꯂꯩꯔꯒꯅꯦ ꯏꯕꯥꯅꯤ ꯅꯨꯡꯉꯥꯏꯅ ꯂꯩꯁꯦꯕ꯫" "ꯍꯣꯏ, ꯑꯗꯨꯅ ꯐꯅꯤ ꯀꯕꯣꯛꯂꯩ꯫ ꯏꯕꯥꯅꯤ ꯅꯨꯡꯉꯥꯏꯇꯕ ꯌꯥꯗꯕꯅꯤꯅꯦ ꯅꯪꯕꯣ꯫ ꯁꯨꯃꯥꯏꯅ ꯈꯔ ꯍꯔꯥꯎꯍꯜꯂꯒ ꯃꯁꯤꯒꯤ ꯅꯨꯄꯤꯁꯤ ꯑꯣꯏꯅ ꯌꯣꯟꯊꯣꯛꯂꯝꯂꯒꯦ꯫ ꯑꯗꯨꯒ ꯂꯩꯅꯥꯁꯦ ꯑꯩꯒꯤ ꯅꯨꯄꯤ ꯑꯣꯏꯊꯣꯛꯂꯒ ꯑꯩꯒꯤ ꯑꯥꯒꯤ ꯌꯨꯝꯗꯨꯗ ꯅꯨꯡꯉꯥꯏꯅ ꯂꯩꯔꯨꯔꯒꯦꯗ꯫ ꯅꯠꯇ꯭ꯔꯗꯤ ꯑꯩꯒꯤ ꯄꯨꯟꯁꯤꯁꯦ ꯃꯊꯣꯡ ꯃꯔꯝ ꯈꯪꯗꯅ ꯂꯣꯏꯈꯤꯕ ꯇꯥꯔꯦꯕ꯫ ꯀꯕꯣꯛꯂꯩ, ꯀꯅꯥ ꯀꯅꯥꯅꯣ ꯃꯤ ꯈꯔ ꯂꯥꯛꯄ ꯃꯥꯜꯂꯤꯅꯦ꯫ ꯑꯩꯒꯤ ꯂꯩꯅꯥꯗꯨꯕꯨ ꯌꯥꯎꯗꯕ ꯖꯥꯠꯂꯥ? ꯑꯝꯇ ꯍꯪꯉꯨꯅꯦ ꯅꯪꯕꯣ꯫" "ꯑꯩꯒꯤ ꯂꯩꯅꯥꯅ ꯑꯃꯨꯛ ꯇꯧꯔꯛꯑꯦꯅꯦ꯫ ꯃꯁꯤꯒꯤ ꯅꯨꯄꯥꯁꯤ ꯁꯣꯏꯗꯅ ꯑꯩꯒꯤ ꯈꯨꯠꯇ ꯉꯁꯤ ꯁꯤꯔꯅꯤꯁꯦ꯫ ꯍꯣ, ꯀꯅꯥ ꯀꯅꯥꯅꯣ ꯂꯥꯛꯏꯕꯗꯨꯕꯣ? ꯑꯩꯈꯣꯏꯒꯤ ꯂꯩꯅꯥꯒ ꯌꯥꯎꯕ꯭ꯔꯣ?" ꯅꯨꯄꯥ ꯃꯆꯥ ꯑꯃꯅ, "ꯑꯦ, ꯅꯦꯅꯦ ꯀꯕꯣꯛꯂꯩꯅꯤꯅꯦ꯫ ꯅꯦꯅꯦ, ꯏꯆꯦ ꯂꯩꯅꯥꯗꯤ ꯈꯨꯜꯒꯤ ꯁꯪꯂꯦꯟꯗ ꯂꯩꯀꯥꯏꯒꯤ ꯑꯅꯥꯕ ꯃꯤ ꯌꯦꯡꯍꯧꯕꯅꯦ꯫ ꯃꯤꯁꯨ ꯃꯌꯥꯝ ꯂꯩꯍꯧꯕꯅꯦ꯫" ꯅꯨꯄꯥ ꯃꯆꯥ ꯑꯗꯨꯒꯤ ꯋꯥꯗꯨ ꯇꯥꯕꯗ ꯀꯕꯣꯛꯂꯩꯒ ꯁꯅꯥꯈꯣꯝꯕꯒꯗꯣ ꯄꯨꯡꯉꯛ ꯉꯛꯈ꯭ꯔꯦ꯫ ꯑꯗꯨꯒ ꯃꯣꯏ ꯑꯅꯤꯁꯨ ꯆꯠꯇꯨꯅ ꯌꯦꯡꯂꯨꯕꯗꯗꯤ ꯂꯩꯅꯥ ꯂꯩꯀꯥꯏꯒꯤ ꯑꯅꯥ ꯑꯌꯦꯛ ꯌꯥꯎꯕ ꯂꯥꯌꯦꯡꯕ ꯉꯝꯖꯗꯕ ꯃꯤꯁꯤꯡꯗꯣ ꯂꯩꯅꯥꯒꯤ ꯈꯨꯠ ꯑꯣꯏꯗꯨꯅ ꯄꯥꯏꯗꯨꯅ ꯂꯥꯌꯦꯡꯗꯨꯅ ꯐꯍꯜꯂꯝꯃꯤ꯫ ꯑꯗꯨꯅ ꯂꯩꯀꯥꯏꯒꯤ ꯃꯤ ꯃꯌꯥꯝ ꯑꯃꯁꯨ ꯂꯩꯀꯥꯏꯒꯤ ꯁꯪꯂꯦꯟ ꯑꯗꯨꯗ ꯂꯩꯅꯥꯒꯤ ꯃꯅꯥꯛꯇ ꯂꯥꯛꯇꯨꯅ ꯌꯦꯡꯅꯔꯝꯃꯤ꯫ ꯅꯨꯃꯤꯠ ꯑꯁꯤꯗꯒꯤ ꯂꯩꯅꯥ ꯑꯉꯛꯄ ꯂꯥꯌꯦꯡ ꯑꯗꯨꯅ ꯌꯥꯝ ꯊꯨꯅ ꯂꯩꯀꯥꯏ ꯂꯩꯀꯥꯏꯗ ꯄꯥꯎ ꯁꯟꯗꯣꯛꯈꯤꯕꯅ ꯑꯔꯥꯞ ꯑꯔꯥꯞꯄꯗꯒꯤ ꯃꯤꯑꯣꯏ ꯀꯌꯥꯁꯨ ꯂꯩꯅꯥꯒꯤ ꯃꯅꯥꯛꯇ ꯂꯥꯌꯦꯡꯕ ꯂꯥꯛꯅꯔꯝꯃꯤ꯫ ꯑꯗꯨꯅ ꯂꯩꯅꯥꯕꯨ ꯃꯤꯅ ꯃꯁꯛ ꯈꯪꯅꯔꯛꯄ, ꯃꯤꯅ ꯌꯥꯝꯅ ꯅꯨꯡꯁꯤꯕꯤꯕ ꯑꯃꯗꯤ ꯃꯄꯨꯔꯣꯏꯕ ꯁꯅꯥꯈꯣꯝꯕꯅ ꯂꯩꯅꯥꯕꯨ ꯄꯥꯝꯖꯕ ꯑꯗꯨ ꯎꯕꯗ ꯀꯕꯣꯛꯂꯩꯗꯤ ꯁꯥꯎꯅꯤꯡꯕ, ꯀꯜꯂꯛꯄꯅ ꯅꯣꯡꯃ ꯅꯣꯡꯃꯒꯤ ꯁꯨꯝ ꯍꯦꯟꯒꯠꯂꯛꯇꯨꯅ ꯃꯅꯦ ꯀꯕꯣꯛꯂꯩꯅ ꯂꯩꯅꯥꯕꯨ ꯍꯥꯠꯂꯒꯦ ꯍꯥꯏꯗꯨꯅ ꯈꯜꯂꯝꯃꯤ꯫ ꯑꯗꯨꯒ ꯁꯅꯥꯈꯣꯝꯕꯅ ꯃꯥꯒꯤ ꯅꯨꯄꯤ ꯀꯕꯣꯛꯂꯩꯅ ꯂꯩꯔꯤꯈꯩꯗꯤ ꯂꯩꯅꯥꯕꯨ ꯃꯥꯒꯤ ꯅꯨꯄꯤ ꯑꯣꯏꯕ ꯐꯪꯂꯔꯣꯏꯗ꯭ꯔꯥ ꯍꯥꯏꯗꯨꯅ ꯁꯨꯝ ꯈꯟꯕꯗ ꯁꯅꯥꯈꯣꯝꯕꯅ ꯀꯕꯣꯛꯂꯩꯁꯤ ꯍꯥꯠꯂꯒꯦ, ꯂꯩꯅꯥꯕꯨ ꯐꯥꯔꯒ ꯃꯥꯒꯤ ꯅꯨꯄꯤ ꯑꯣꯏꯅꯅꯕ ꯂꯥꯞꯅ ꯄꯨꯈ꯭ꯔꯒꯦ ꯍꯥꯏꯅ ꯈꯜꯂꯝꯃꯤ꯫ ꯑꯗꯨꯅ ꯁꯅꯥꯈꯣꯝꯕꯁꯨ ꯀꯕꯣꯛꯂꯩꯁꯨ ꯅꯨꯃꯤꯗꯥꯡ ꯊꯦꯡꯂꯕ ꯐꯥꯎꯕ ꯂꯩꯅꯥꯅ ꯌꯨꯝꯗ ꯍꯜꯂꯛꯄ ꯉꯥꯏꯗꯨꯅ ꯂꯩꯔꯝꯃꯤ꯫ "ꯉꯁꯤꯗꯤ ꯂꯩꯅꯥꯁꯤ ꯊꯦꯡꯂꯕ ꯐꯥꯎꯕ ꯌꯨꯝꯗ ꯍꯜꯂꯛꯇꯦꯅꯦꯁꯦ꯫ ꯅꯠꯇꯦ, ꯃꯤꯕꯨ ꯀꯌꯥꯝ ꯌꯥꯝꯅ ꯂꯥꯌꯦꯡꯕ ꯂꯥꯛꯅꯔꯤꯕ ꯖꯥꯠꯅꯣꯅꯦ?" ꯑꯗꯨꯕꯨ ꯉꯁꯤꯗꯤ ꯑꯩ ꯇꯨꯝꯃꯣꯏꯕ꯫ ꯃꯥ ꯉꯥꯏꯈꯤꯗꯧꯔꯤꯕꯅꯤ꯫ ꯃꯥꯅ ꯁꯤꯗ꯭ꯔꯤꯕ ꯐꯥꯎꯕꯗꯤꯅꯦ, ꯑꯩꯒꯤ ꯄꯨꯟꯁꯤꯁꯤ ꯁꯨꯡꯅꯨꯡ ꯍꯦꯛ ꯅꯨꯡꯉꯥꯏꯕ ꯉꯝꯂꯔꯣꯏ꯫" ꯁꯅꯥꯈꯣꯝꯕꯅꯁꯨ, "ꯀꯔꯤꯒꯤꯅꯣ ꯀꯕꯣꯛꯂꯩꯅ ꯉꯁꯥꯏꯗꯒꯤ ꯃꯥꯡꯒꯣꯜꯗ ꯐꯝꯂꯒ ꯏꯁꯧ ꯂꯥꯡꯂꯤꯕꯁꯤꯕꯨ? ꯏꯃꯨꯡꯗ ꯆꯪꯂꯛꯑꯗꯤ ꯍꯥꯠꯂꯒꯦ ꯇꯧꯕꯅꯦꯕ ꯁꯤ꯫ ꯍꯥꯏ, ꯀꯕꯣꯛꯂꯩ! ꯅꯪ ꯇꯨꯝꯅꯤꯡꯗ꯭ꯔꯤꯕ꯭ꯔꯣ? ꯂꯥꯛꯑꯣꯅꯦ, ꯇꯨꯝꯅꯕ ꯇꯧꯔꯁꯤꯅꯦ꯫" "ꯍꯣ, ꯅꯪ ꯇꯨꯝꯕꯤꯔꯝꯃꯣ, ꯑꯩ ꯂꯩꯅꯥꯗꯣ ꯍꯜꯂꯛꯄ ꯉꯥꯏꯈꯤꯅꯤ꯫ ꯃꯥꯅ ꯌꯨꯝꯗ ꯍꯜꯂꯛꯇꯕꯁꯦ ꯇꯨꯝꯕ ꯌꯥꯗꯤꯌꯦ ꯑꯩ꯫ ꯃꯤꯅꯒ ꯐꯥꯕꯤꯔꯝꯒꯗ꯭ꯔꯥ, ꯍꯥꯠꯇꯣꯛꯄꯤꯔꯝꯒꯗ꯭ꯔꯥꯅꯅꯦ ꯈꯟꯕꯗ ꯑꯩꯁꯦ ꯌꯥꯝ ꯋꯥꯔꯤꯕꯅꯤ꯫" "ꯀꯔꯤꯅꯣꯅꯦ ꯍꯥꯏꯔꯤꯁꯤꯕꯣ? ꯏꯕꯥꯅꯤꯗꯒꯤ ꯍꯦꯟꯅ ꯐꯠꯇꯕ ꯃꯤꯁꯨ ꯂꯩꯔꯤꯕ꯭ꯔꯥꯅꯦ? ꯍꯥꯏ, ꯑꯗꯣ ꯏꯃꯨꯡꯗ ꯑꯣꯏꯅ ꯉꯥꯏꯔꯨ ꯂꯥꯛꯑꯣꯅꯦ꯫ ꯅꯨꯃꯤꯗꯥꯡꯅꯤꯅ ꯂꯝꯍꯨꯏꯒ ꯑꯃꯨꯛ ꯂꯥꯛꯇꯅꯅꯦ ꯆꯤꯛꯄꯤꯔꯝꯕ ꯇꯥꯔꯦꯅꯦ ꯅꯪꯕꯣ꯫" "ꯏꯁ, ꯑꯩꯉꯣꯟꯗ ꯂꯝꯍꯨꯏ ꯂꯥꯛꯂꯒ ꯆꯤꯛꯇꯣꯏꯕ? ꯑꯩꯅ ꯑꯣꯏꯅ ꯂꯝꯍꯨꯏꯗꯣ ꯐꯥꯔꯒ ꯆꯥꯊꯣꯛꯀꯦꯅꯦ꯫" "ꯃꯥꯅꯤꯅꯦ, ꯃꯥꯅ ꯍꯥꯏꯔꯤꯁꯤꯁꯨ ꯆꯨꯝꯃꯤꯅꯦ꯫ ꯈꯨꯗꯣꯡ ꯊꯤꯗꯣꯔꯤꯕꯁꯦ ꯀꯕꯣꯛꯂꯩ ꯅꯠꯇꯦ, ꯂꯝꯍꯨꯏꯗꯨꯅꯦꯕ꯫ ꯃꯃꯥꯡꯗꯁꯨ ꯀꯕꯣꯛꯂꯩꯗ ꯆꯤꯛꯄ ꯏꯪꯈꯣꯜ ꯀꯣꯏꯕ ꯂꯤꯟꯗꯣ ꯁꯤꯔꯝꯃꯦꯕ꯫ ꯑꯗꯨꯒ ꯃꯥꯗꯤ ꯀꯩꯝꯇ ꯇꯧꯗꯦꯕ꯫ ꯑꯇꯩ ꯂꯥꯏꯔꯤ, ꯂꯩꯅꯥ ꯂꯥꯛꯇ꯭ꯔꯤꯉꯩꯁꯤꯗ ꯀꯕꯣꯛꯂꯩꯁꯦ ꯍꯥꯠꯂꯒ ꯂꯣꯏꯁꯤꯟꯍꯧꯕꯅ ꯐꯅꯤ꯫ ꯑꯗꯨꯗꯤ ꯑꯩꯕꯨ ꯃꯥꯅ ꯃꯉꯣꯟꯗ ꯐꯝꯂꯤꯉꯩꯁꯤꯗ ꯊꯣꯡꯉꯥꯛ ꯆꯩꯁꯤꯅ ꯂꯨꯈꯝꯁꯤꯗ ꯑꯗꯨꯝ ꯀꯜꯂꯁꯤꯔꯅꯦ? ꯆꯪꯉꯛꯑꯣ ꯌꯥꯗ꯭ꯔꯕꯅꯤꯅ ꯇꯧ ꯇꯥꯕꯅꯤꯗꯅ꯫ ꯊꯣꯡꯒꯥꯜꯗ ꯆꯪꯂꯛꯏꯁꯤꯕꯨ ꯂꯩꯅꯥ ꯁꯣꯏꯗꯅ ꯑꯣꯏꯔꯝꯂꯅꯤꯕ꯫ ꯌꯦꯡꯉꯨꯅꯦ, ꯃꯤꯌꯥꯝꯁꯤ ꯃꯥ ꯊꯤꯟꯕ ꯂꯥꯛꯏ ꯃꯥꯜꯂꯦꯅꯦ꯫ ꯑꯣꯟꯊꯣꯛꯅꯁꯨ ꯀꯜꯂꯛꯈ꯭ꯔꯦꯗꯀꯣ꯫ ꯑꯩꯒꯤ ꯇꯨꯡꯗꯗꯤ ꯑꯩꯅ ꯂꯣꯏꯕ ꯍꯨꯏ ꯐꯥꯎꯕ ꯏꯟꯅꯕꯤꯗꯦ ꯍꯥꯏꯕ꯫ ꯑꯗꯨꯒ ꯃꯉꯣꯟꯗꯅ ꯏꯟꯅꯔꯤꯕ ꯃꯤꯌꯥꯝꯁꯤ ꯌꯦꯡꯉꯨꯅꯦ꯫ ꯅꯦꯅꯦꯒꯤ ꯂꯩꯅꯥ, ꯅꯪ ꯍꯟꯗꯤ ꯍꯜꯂꯛꯑꯦꯗꯅ꯫ ꯅꯪ ꯂꯩꯇꯕꯁꯤ ꯅꯦꯅꯦ ꯇꯨꯝꯕ ꯌꯥꯗꯦꯅꯦ꯫ ꯂꯥꯛꯑꯣ, ꯂꯥꯛꯑꯣ꯫ ꯆꯩꯇꯨꯝ ꯄꯥꯏꯔꯀꯥꯟꯁꯤꯗ ꯂꯩꯅꯥꯁꯤ ꯂꯥꯛꯑꯦꯅꯦ꯫ ꯑꯁ, ꯑꯩꯗꯤꯕꯀꯣ꯫ ꯑꯗꯨꯗꯤ ꯃꯣꯏ ꯑꯅꯤꯅ ꯇꯨꯝꯕ ꯑꯃꯨꯛ ꯉꯥꯏ ꯇꯥꯕꯅꯤꯅꯦ꯫ ꯂꯩꯅꯥ ꯊꯤꯟꯕ ꯂꯥꯛꯄ ꯃꯤꯁꯤꯡꯗꯨꯅ ꯍꯦꯛ ꯆꯠꯅꯈꯤꯕꯒ ꯂꯩꯅꯥꯅ, "ꯅꯦꯅꯦ, ꯏꯃꯨꯡꯗ ꯆꯪꯂꯁꯤ, ꯑꯗꯨꯒ ꯄꯣꯊꯥꯅꯕ ꯇꯧꯔꯨꯔꯁꯤ꯫" "ꯍꯣꯏ, ꯍꯣꯏ꯫ ꯑꯗꯣ ꯅꯦꯅꯦꯅ ꯅꯪꯒꯤ ꯆꯥꯛꯀ ꯊꯤꯗꯅ ꯊꯝꯂꯕꯅꯤ꯫ ꯌꯦꯟꯁꯥꯡꯒꯗꯤꯅꯦ ꯍꯥꯎꯈ꯭ꯔꯕꯖꯥꯠꯅꯤ꯫ ꯆꯥꯔꯒ ꯈꯪꯒꯅꯤ꯫" "ꯅꯦꯅꯦ, ꯑꯩ ꯆꯥꯛ ꯆꯥꯔꯛꯑꯦ, ꯑꯩ ꯋꯥꯔꯦ, ꯇꯨꯝꯂꯨꯈꯤꯒꯦ꯫" "ꯆꯥꯛ ꯆꯥꯔꯛꯑꯦ ꯍꯥꯏꯕ? ꯑꯗꯨꯗꯤ ꯑꯩꯅ ꯆꯥꯛꯂꯨꯛꯇ ꯍꯨ ꯍꯥꯞꯆꯤꯜꯂꯤꯕꯗꯨꯅ ꯑꯔꯦꯝꯕꯗ ꯍꯦꯛ ꯃꯥꯡꯈꯤꯗ꯫" "ꯀꯩ ꯍꯥꯏꯅꯣ ꯅꯦꯅꯦ?" "ꯀꯩꯁꯨ ꯍꯥꯏꯗꯦꯗ꯫ ꯑꯗꯨꯗꯤ ꯄꯣꯊꯥꯖꯔꯨꯔꯣ, ꯄꯣꯊꯥꯖꯔꯨꯔꯣ꯫" ꯃꯥꯅ ꯍꯦꯛ ꯇꯨꯝꯃꯒꯅꯦ, ꯃꯣꯟꯗ ꯅꯝꯂꯒ ꯍꯦꯛꯇ ꯍꯥꯠꯂꯒꯦꯗ꯫ ꯀꯕꯣꯛꯂꯩ, ꯑꯉꯥꯡꯗꯣ ꯍꯜꯂꯛꯑꯕꯗꯤ ꯅꯪꯁꯨ ꯇꯨꯝꯂꯨ ꯂꯥꯛꯎꯅꯦ꯫ ꯅꯪꯒꯤꯗꯃꯛꯇ ꯎꯇꯨꯞ, ꯅꯠꯇꯦ, ꯀꯥꯡꯈꯜ ꯊꯥꯕꯤꯔꯕꯅꯤꯅꯦ꯫ ꯂꯥꯛꯑꯣ, ꯂꯥꯛꯑꯣ, ꯇꯨꯝꯁꯤꯠ ꯐꯥꯗ꯭ꯔꯕꯗꯤꯅꯦ, ꯍꯌꯦꯡ ꯍꯧꯒꯠꯄ ꯑꯃꯨꯛ ꯋꯥꯅꯤꯀꯣ꯫" ꯀꯕꯣꯛꯂꯩꯁꯨ ꯐꯃꯨꯡꯗ ꯆꯪꯂꯛꯂꯒ ꯇꯨꯝꯗꯕꯤꯗ ꯂꯩꯅꯥ ꯇꯨꯝꯕ ꯉꯥꯏꯗꯨꯅ ꯂꯩꯔꯝꯃꯤ꯫ ꯑꯗꯨꯒ ꯁꯅꯥꯈꯣꯝꯕꯁꯨ ꯇꯨꯝꯗꯕꯤꯗ ꯀꯕꯣꯛꯂꯩ ꯇꯨꯝꯕ ꯉꯥꯏꯔꯤ꯫ ꯑꯗꯨꯕꯨ ꯂꯩꯅꯥꯗꯤ ꯋꯥꯃꯟꯕꯅ ꯇꯨꯝꯊꯈꯤꯔꯝꯃꯤ꯫ ꯂꯩꯅꯥ ꯍꯦꯛ ꯇꯨꯝꯊꯈꯤꯕꯒ ꯀꯕꯣꯛꯂꯩ ꯃꯈꯨꯠꯇ ꯊꯥꯡ ꯁꯨꯔꯤ ꯑꯃ ꯄꯥꯏꯗꯨꯅ ꯇꯞꯅ ꯍꯧꯒꯠꯂꯛꯏ꯫ ꯑꯗꯨꯒ ꯁꯅꯥꯈꯣꯝꯕꯁꯨ ꯇꯞꯅ ꯍꯧꯒꯠꯂꯛꯂꯒ ꯎꯇꯨꯞꯇꯣ ꯄꯥꯏꯗꯨꯅ ꯀꯕꯣꯛꯂꯩꯒꯤ ꯃꯇꯨꯡꯗ ꯁꯨꯝ ꯏꯟꯅꯩ꯫ "ꯃꯥꯅ ꯀꯟꯅꯝꯃꯣꯏꯗ, ꯊꯥꯡꯁꯤꯗ ꯊꯤꯜꯂꯒ ꯈꯔ ꯊꯨꯅ ꯍꯦꯛꯇ ꯍꯥꯠꯂꯒꯦꯗ꯫ ꯃꯥꯅ ꯇꯧꯗꯣꯏꯁꯤꯕꯨ ꯀꯔꯤꯅꯣꯕ? ꯊꯥꯡꯒ ꯄꯥꯏꯔꯒ ꯑꯩꯒꯤ ꯂꯩꯅꯥꯒꯤ ꯀꯥꯗ ꯇꯞꯅ ꯇꯞꯅ ꯆꯪꯉꯤꯁꯤꯕꯨ꯫ ꯃꯥꯁꯤ ꯂꯩꯅꯥ ꯍꯥꯠꯀꯦꯗꯅ ꯈꯜꯂꯤꯕ ꯃꯥꯜꯂꯤꯅꯦ꯫ ꯑꯁ, ꯑꯗꯨꯗꯤ ꯑꯩ ꯃꯥꯡꯖꯔꯦ꯫ ꯃꯁꯤ ꯆꯩꯇꯨꯞꯁꯤꯅ ꯊꯣꯝꯂꯒ ꯍꯥꯠꯂꯒꯦꯗ, ꯅꯠꯇ꯭ꯔꯕꯗꯤ ꯑꯩꯒꯤ ꯂꯩꯅꯥꯁꯤ ꯃꯥꯅ ꯁꯣꯏꯗꯅ ꯍꯥꯠꯈ꯭ꯔꯒꯅꯤꯕ꯫ ꯏꯌꯥ! ꯈꯪꯕ꯭ꯔꯥ ꯅꯪ?" ꯁꯅꯥꯈꯣꯝꯕꯅ ꯀꯕꯣꯛꯂꯩꯒꯤ ꯃꯀꯣꯛꯇ ꯆꯩꯇꯨꯞꯅ ꯄꯣꯞ ꯂꯥꯎꯅ ꯊꯣꯝꯊꯈꯤ꯫ ꯃꯈꯣꯜ ꯑꯗꯨꯗ ꯂꯩꯅꯥ ꯃꯤꯀꯞ ꯈꯪꯊꯣꯛ ꯊꯣꯔꯛꯇꯨꯅ ꯌꯦꯡꯂꯨꯕꯗꯗꯤ ꯁꯅꯥꯈꯣꯝꯕꯒꯤ ꯃꯈꯨꯠꯇ ꯆꯥꯎꯔꯕ ꯆꯩꯇꯨꯞ ꯑꯃ ꯄꯥꯏꯔꯒ ꯃꯅꯦ ꯀꯕꯣꯛꯂꯩꯅ ꯃꯀꯣꯛ ꯄꯨꯡꯀꯥꯏ ꯀꯥꯏꯗꯨꯅ ꯂꯩꯃꯥꯏꯗ ꯏꯅ ꯄꯨꯡꯉꯥꯡ ꯉꯥꯡꯈꯩ ꯇꯥꯗꯨꯅ ꯂꯩꯔꯝꯕꯗꯨ ꯎꯔꯝꯃꯤ꯫ ꯃꯗꯨ ꯎꯕꯗ ꯂꯩꯅꯥ ꯄꯥꯈꯠꯈꯤꯕꯅ ꯀꯟꯅ ꯀꯟꯅ ꯂꯥꯎꯔꯝꯃꯤ꯫ ꯂꯩꯅꯥ ꯂꯥꯎꯕꯗꯣ ꯌꯨꯝꯂꯣꯟ ꯀꯩꯔꯣꯟꯅꯕꯒꯤ ꯃꯤꯁꯤꯡꯅ ꯇꯥꯔꯗꯨꯅ ꯆꯦꯟꯁꯤꯟꯅꯔꯛꯂꯝꯃꯤ꯫ "ꯑꯁ, ꯑꯩꯁꯦ ꯑꯣꯟꯊꯣꯛꯅ ꯍꯦꯛ ꯄꯪꯉꯤꯗꯀꯣ꯫ ꯃꯈꯣꯜ ꯊꯣꯛꯇꯕꯤꯗ ꯉꯛꯊꯤ ꯆꯞꯄꯒ ꯉꯁꯥꯏꯅ ꯍꯥꯠꯄ ꯌꯥꯔꯕꯁꯤ ꯎꯇꯨꯞꯅ ꯂꯩꯅꯥꯒꯤ ꯀꯥꯁꯤꯗ ꯍꯦꯛ ꯊꯣꯝꯂꯒ ꯍꯥꯠꯂꯤꯗ꯫ ꯑꯗꯨꯗꯤ ꯃꯤꯁꯤꯡꯁꯤꯅ ꯌꯧꯔꯛꯇ꯭ꯔꯤꯉꯩꯗ ꯂꯩꯅꯥꯁꯤ ꯄꯨꯔꯒ ꯆꯦꯟꯈ꯭ꯔꯒꯦ꯫ ꯂꯩꯅꯥ, ꯂꯩꯅꯥ, ꯂꯥꯛꯑꯣ꯫ ꯅꯪ ꯍꯧꯖꯤꯛꯇꯤ ꯑꯩꯒꯤ ꯑꯣꯏꯔꯗꯕꯅꯤ꯫ ꯂꯥꯛꯑꯣ, ꯂꯥꯛꯑꯣ ꯍꯥꯏꯕꯅꯤ꯫ ꯅꯪ ꯀꯔꯤꯒꯤ ꯀꯤꯔꯤꯅꯣ? ꯌꯦꯡꯉꯨ ꯇꯨ, ꯅꯅꯦꯁꯦ ꯅꯪꯅ ꯍꯥꯠꯀꯅꯤ ꯍꯥꯏꯗꯅ ꯊꯥꯡ ꯄꯥꯏꯗꯨꯅ ꯅꯪꯒꯤ ꯀꯥꯗ ꯆꯪꯂꯛꯂꯤꯅꯤ꯫ ꯑꯗꯨꯗ ꯑꯩꯅ ꯍꯥꯠꯇꯣꯛꯄꯅꯤ꯫ ꯑꯗꯨꯒ ꯅꯪꯁꯦ ꯑꯩꯒꯤ ꯅꯨꯄꯤ ꯑꯣꯏꯔꯒꯦꯗ꯭ꯔꯥ? ꯂꯥꯛꯑꯣ, ꯂꯥꯛꯑꯣ ꯍꯥꯏꯕꯅꯤ ꯅꯪꯕꯨ꯫" "ꯄꯥꯏꯔꯛꯀꯅꯣ, ꯄꯥꯏꯔꯛꯀꯅꯣ ꯍꯥꯏꯕꯅꯦ ꯑꯩꯉꯣꯟꯗ꯫ ꯑꯣ, ꯑꯩꯒꯤ ꯊꯋꯥꯏ ꯑꯃꯨꯛꯇꯗꯤ ꯀꯟꯕꯤꯌꯣ, ꯑꯩꯒꯤ ꯊꯋꯥꯏꯇꯗꯤ ꯀꯟꯕꯤꯌꯣ꯫ ꯀꯅꯥ ꯀꯅꯥ ꯂꯩꯒꯦ?" "ꯅꯪꯅ ꯉꯝꯕ ꯌꯥꯄꯣꯟꯇꯦꯗ, ꯍꯦꯛꯇ ꯐꯥꯔꯒꯦꯗ꯫" ꯁꯅꯥꯈꯣꯝꯕꯅ ꯂꯩꯅꯥꯗ ꯐꯥꯒꯦ ꯍꯦꯛ ꯇꯧꯕꯒ ꯃꯤꯀꯨꯞ ꯑꯗꯨꯗ ꯌꯨꯝꯂꯣꯟꯅꯕꯒꯤ ꯑꯃꯗꯤ ꯂꯩꯀꯥꯏꯒꯤ ꯃꯤꯁꯤꯡꯗꯨꯅ ꯊꯣꯡ ꯅꯝꯈꯥꯏꯔꯛꯇꯨꯅ ꯆꯦꯟꯁꯤꯜꯂꯛꯇꯨꯅ ꯁꯅꯥꯈꯣꯝꯕꯕꯨ ꯆꯣꯡꯁꯤꯟꯗꯨꯅ ꯅꯝꯂꯒ ꯐꯥꯔꯝꯃꯤ꯫ ꯑꯗꯨꯒ ꯃꯤꯁꯤꯡꯗꯨꯅꯁꯨ ꯁꯅꯥꯈꯣꯝꯕꯕꯨ ꯃꯄꯥꯟꯗ ꯄꯨꯊꯣꯔꯛꯂꯒ ꯐꯗꯤ ꯁꯦꯒꯥꯏꯕ ꯁꯨꯝꯕꯒꯨꯝꯅ ꯑꯃꯅ ꯑꯃꯨꯛ ꯆꯤꯡ, ꯑꯃꯅ ꯑꯃꯨꯛ ꯐꯨ, ꯑꯃꯅ ꯑꯃꯨꯛ ꯀꯥꯎ, ꯑꯃꯅ ꯑꯃꯨꯛ ꯐꯨ, ꯑꯃꯅ ꯑꯃꯨꯛ ꯁꯦꯒꯥꯏ ꯇꯧꯗꯨꯅ ꯁꯅꯥꯈꯣꯝꯕ ꯐꯤꯕꯝ ꯀꯥꯏꯅ ꯌꯥꯝ ꯋꯥꯅ ꯁꯤꯔꯝꯃꯤ꯫ ꯑꯗꯨꯒ ꯀꯕꯣꯛꯂꯩꯒ ꯁꯅꯥꯈꯣꯝꯕꯒꯒꯤ ꯍꯛꯆꯥꯡ ꯑꯗꯣ ꯈꯣꯏꯁꯥꯎꯅꯔꯕ ꯃꯤꯌꯥꯝ ꯑꯗꯨꯅ ꯂꯥꯞꯅ ꯄꯨꯔꯒ ꯂꯪꯁꯤꯈꯤꯔꯝꯃꯤ꯫ ꯑꯗꯨꯒ ꯂꯩꯅꯥꯕꯨꯅ ꯂꯩꯀꯥꯏꯒꯤ ꯏꯃꯥꯁꯤꯡꯅ ꯃꯆꯥꯒꯨꯝ ꯃꯁꯨꯒꯨꯝꯅ ꯀꯣꯏꯁꯦꯟ ꯁꯦꯟꯅꯕꯤꯗꯨꯅ ꯊꯝꯕꯤꯔꯝꯃꯤ꯫ ꯂꯩꯅꯥꯁꯨ ꯍꯧꯖꯤꯛꯇꯤ ꯑꯀꯤꯕ ꯑꯋꯥꯕ ꯂꯩꯇꯅ ꯑꯋꯥ ꯑꯅꯥ ꯇꯥꯔꯕ ꯃꯤꯌꯥꯝꯒꯤ ꯑꯉꯝꯕ ꯃꯇꯦꯡ ꯄꯥꯡꯗꯨꯅ ꯅꯨꯡꯉꯥꯏꯅ ꯂꯩꯔꯝꯃꯤ꯫ ꯑꯗꯨꯒ ꯊꯋꯥꯏ ꯑꯣꯏꯈ꯭ꯔꯕ ꯃꯃꯥ ꯃꯄꯥꯒꯤ ꯃꯅꯥꯛꯇ ꯍꯦꯛ ꯍꯦꯛ ꯆꯠꯇꯨꯅ ꯄꯥꯠꯀꯤ ꯂꯥꯏꯔꯦꯝꯕꯤꯕꯨ ꯈꯣꯏꯔꯝꯖꯗꯨꯅ ꯂꯩꯅꯥ ꯌꯥꯝꯅ ꯅꯨꯡꯉꯥꯏꯅ ꯃꯣꯃꯣꯟ ꯅꯣꯛꯅ ꯂꯩꯈꯤꯔꯝꯃꯤ꯫